ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯥꯏꯔꯦꯝꯕꯤ ꯑꯃꯒꯤ ꯈꯣꯡꯆꯠ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥ꯫ ꯊꯥꯏꯅ ꯉꯜꯂꯤꯉꯩ ꯃꯇꯝ ꯑꯃꯒꯤ ꯋꯥꯔꯤꯅꯤ꯫ ꯂꯥꯏꯔꯩꯕꯥꯛꯀꯤ ꯂꯝꯗꯝꯅꯤ꯫ ꯃꯐꯝ ꯑꯗꯨꯗ ꯇꯣꯌꯥꯝꯕꯤ ꯀꯧꯕꯤ ꯂꯥꯏꯔꯦꯝꯕꯤ ꯑꯃꯈꯛꯅ ꯂꯥꯏꯔꯩꯕꯥꯛ ꯑꯗꯨꯗ ꯐꯠꯇꯕ ꯊꯕꯛ ꯀꯌꯥ ꯑꯃ ꯇꯧꯔꯨꯕ ꯑꯗꯨꯅ ꯃꯔꯝ ꯑꯣꯏꯔꯒ ꯃꯍꯥꯛꯀꯤ ꯃꯁꯥꯕꯤ ꯀꯣꯡꯌꯥꯝꯕꯒ ꯃꯥꯒ ꯁꯦꯠꯅ ꯈꯥꯏꯅꯔꯝꯃꯤ꯫ ꯂꯥꯏꯅꯤꯡꯊꯧ ꯃꯇꯤꯛ ꯂꯩꯕ ꯑꯃꯅ ꯇꯣꯌꯥꯝꯕꯤꯕꯨ ꯌꯦꯡꯗꯨꯅ ꯍꯥꯏꯔꯛꯏ, "ꯍꯩ, ꯇꯣꯌꯥꯝꯕꯤ ꯂꯥꯏꯔꯦꯝꯕꯤ, ꯅꯪꯅ ꯃꯇꯝ ꯄꯨꯝꯕꯗ ꯅꯀꯨ ꯅꯕꯦꯟꯕꯨ ꯊꯑꯣꯏ ꯎꯁꯤꯠꯇꯗꯨꯅ ꯆꯠꯄ ꯑꯗꯨꯅ ꯃꯔꯝ ꯑꯣꯏꯔꯒ ꯃꯗꯨꯒꯤ ꯆꯩꯔꯥꯛ ꯑꯣꯏꯅ ꯅꯪꯅ ꯅꯨꯡꯁꯤꯖꯔꯤꯕ ꯅꯄꯨꯔꯣꯏꯕ ꯑꯁꯤꯒ ꯃꯇꯝ ꯈꯔꯗꯤ ꯁꯦꯠꯅ ꯈꯥꯏꯅꯍꯜꯂꯒꯦ꯫ ꯃꯍꯥꯛꯄꯨ ꯇꯥꯏꯕꯪꯂꯛꯇ ꯊꯥꯗꯨꯅ ꯂꯩꯍꯟꯈ꯭ꯔꯒꯦ꯫ ꯑꯗꯨꯒ ꯅꯪꯅ ꯅꯄꯨꯔꯣꯏꯕꯕꯨ ꯇꯥꯏꯕꯪꯗ ꯀꯨꯝꯗꯨꯅ ꯊꯤꯔꯨꯒꯗꯕꯅꯤ꯫ ꯅꯁꯥꯕꯤꯕꯨ ꯐꯪꯂꯕꯗ ꯃꯍꯥꯛꯀ ꯂꯣꯏꯅꯅ ꯃꯐꯝ ꯑꯁꯤꯗ ꯑꯃꯨꯛ ꯂꯥꯛꯎ꯫ ꯅꯪꯅ ꯇꯥꯏꯕꯪꯗ ꯀꯨꯝꯈꯤꯕ ꯃꯇꯝꯗ ꯂꯥꯏꯔꯦꯝꯕꯤ ꯅꯪꯒꯤ ꯅꯇꯤꯛ ꯅꯒꯨꯟ ꯄꯨꯝꯕꯁꯤꯡ ꯑꯗꯨꯗꯤ ꯃꯐꯝ ꯑꯁꯤꯗ ꯂꯣꯏꯅ ꯊꯝꯂꯝꯒꯗꯕꯅꯤ꯫" ꯂꯥꯏꯅꯤꯡꯊꯧ ꯃꯥꯒꯤ ꯋꯥꯐꯝ ꯑꯗꯨ ꯇꯥꯔꯕꯗ ꯇꯣꯌꯥꯝꯕꯤ ꯂꯥꯏꯔꯦꯝꯕꯤ ꯃꯥꯗꯤ ꯃꯔꯨ ꯂꯨꯛꯇꯨꯅ ꯈꯥꯡꯖꯔꯤ꯫ ꯂꯥꯏꯅꯤꯡꯊꯧ ꯃꯥꯒꯤ ꯑꯀꯟꯕ ꯆꯩꯕꯤ ꯆꯩꯔꯥꯛ ꯑꯣꯏꯕꯅ ꯂꯤꯠꯊꯣꯛꯇꯨꯅ ꯆꯠꯄꯁꯨ ꯉꯝꯗ꯭ꯔꯦ꯫ ꯃꯔꯝ ꯑꯗꯨꯅ ꯂꯥꯏꯔꯩꯕꯥꯛ ꯂꯝꯗꯝ ꯑꯗꯨꯗ ꯃꯍꯥꯛꯀꯤ ꯃꯇꯤꯛ ꯃꯌꯥꯏ ꯄꯨꯝꯕꯗꯣ ꯂꯣꯏꯅ ꯊꯝꯂꯝꯕ ꯇꯥꯔꯝꯃꯤ꯫ ꯂꯥꯏꯔꯦꯝꯕꯤ ꯃꯥꯒꯤ ꯄꯥꯏꯕ ꯉꯝꯕ, ꯃꯥꯡꯕ ꯉꯝꯕ, ꯑꯣꯟꯅꯤꯡꯕꯇ ꯑꯣꯟꯕ ꯉꯝꯕ ꯃꯇꯤꯛ ꯃꯒꯨꯜꯁꯤꯡ ꯑꯗꯣ ꯂꯣꯏꯅ ꯊꯝꯂꯝꯗꯨꯅ ꯂꯥꯏꯔꯩꯕꯥꯛ ꯑꯗꯨꯗꯒꯤ ꯀꯨꯝꯊꯔꯛꯇꯨꯅ ꯇꯥꯏꯕꯪꯗ ꯂꯥꯛꯈꯤꯔꯝꯃꯤ꯫ ꯂꯥꯏꯔꯦꯝꯕꯤ ꯃꯥꯅ ꯇꯥꯏꯕꯪꯗ ꯀꯨꯝꯂꯛꯄ ꯃꯇꯝꯗ ꯏꯍꯥꯟ ꯍꯥꯟꯅ ꯆꯤꯡꯒꯤ ꯂꯝꯗ ꯇꯥꯔꯝꯃꯤ꯫ ꯃꯐꯝ ꯑꯗꯨꯗꯒꯤ ꯃꯈꯣꯡꯅ ꯆꯠꯇꯨꯅ ꯂꯥꯏꯅꯤꯡꯊꯧ ꯃꯥꯅ ꯇꯥꯏꯕꯪꯂꯛꯇ ꯁꯥꯊꯨꯞꯍꯟꯈꯤꯕ ꯃꯄꯨꯔꯣꯏꯕ ꯀꯣꯡꯌꯥꯝꯕꯕꯨ ꯊꯤꯕ ꯍꯧꯔꯛꯂꯝꯃꯤ꯫ ꯂꯥꯏꯔꯦꯝꯕꯤ ꯃꯍꯥꯛꯅ ꯃꯁꯥꯕꯤ ꯀꯣꯡꯌꯥꯝꯕꯕꯨ ꯃꯐꯝ ꯀꯩꯗ ꯂꯩꯈ꯭ꯔꯕꯒꯦ ꯍꯥꯏꯅ ꯑꯁꯨꯝ ꯊꯤꯔꯛꯂꯝꯃꯤ꯫ ꯆꯤꯡꯒꯤ ꯂꯝꯗꯝ ꯑꯗꯨꯗ ꯏꯁꯤꯡ ꯆꯥꯏꯕꯤ ꯑꯃꯒꯤ ꯃꯈꯣꯡꯗ ꯆꯤꯡꯒꯤ ꯆꯅꯨꯔꯥ ꯇꯔꯨꯛꯅ ꯏꯔꯨꯗꯨꯅ ꯂꯩꯔꯝꯕ ꯑꯗꯨꯕꯨ ꯎꯔꯝꯃꯤ꯫ ꯇꯥꯏꯕꯪ ꯁꯛꯂꯣꯟꯗ ꯂꯥꯡꯂꯕꯤ ꯇꯣꯌꯥꯝꯕꯤꯅ ꯃꯐꯝ ꯑꯗꯨ ꯇꯝꯅ ꯆꯪꯁꯤꯜꯂꯝꯃꯤ, ꯑꯗꯨꯒ ꯃꯇꯥ ꯈꯣꯏꯅꯧ ꯇꯔꯨꯛ ꯑꯗꯨꯕꯨ ꯌꯦꯡꯗꯨꯅ ꯑꯁꯨꯝꯅ ꯍꯥꯏꯔꯛꯏ, "ꯍꯥꯗ ꯈꯣꯏꯅꯧ ꯏꯇꯥ ꯇꯔꯨꯛꯑꯣ, ꯅꯇꯥ ꯑꯩꯅ ꯀꯔꯤꯒꯨꯝꯕ ꯋꯥꯐꯝ ꯑꯃꯠꯇꯕꯨ ꯍꯪꯖꯒꯦꯗꯣ, ꯃꯐꯝ ꯑꯁꯣꯝꯗ ꯆꯨꯡ ꯐꯤꯔꯥꯜ ꯆꯥꯕ ꯋꯥꯡ ꯆꯥꯎꯕ ꯅꯨꯄꯥ ꯑꯃꯒ ꯆꯠꯈꯤ ꯂꯥꯛꯈꯤꯕꯒ ꯎꯕꯤꯕ꯭ꯔꯥ? ꯃꯃꯤꯡꯅ ꯀꯣꯡꯌꯥꯝꯕ ꯍꯥꯏꯅ ꯀꯧꯕꯅꯤ ꯏꯇꯥꯎ꯫" ꯃꯁꯤꯗ ꯅꯨꯄꯤ ꯑꯃꯅ ꯈꯨꯝꯂꯛꯏ, "ꯑꯩꯈꯣꯏꯗꯤ ꯎꯗꯦꯕꯣ꯫" ꯅꯨꯄꯤꯁꯤꯡ ꯑꯗꯨꯅ ꯑꯁꯨꯝꯅ ꯎꯗꯦ ꯍꯥꯏꯔꯛꯂꯦ꯫ ꯇꯣꯌꯥꯝꯕꯤꯗꯨ ꯃꯃꯥꯏꯗꯨ ꯑꯃꯨꯛ ꯂꯩꯗꯨꯅ ꯊꯤꯕ ꯍꯧꯔꯛꯂꯦ꯫ ꯃꯍꯥꯛꯅ ꯑꯁꯨꯝ ꯃꯥꯏꯀꯩ ꯃꯔꯤ ꯁꯨꯡꯗꯥꯏ ꯅꯤꯄꯥꯜꯗ ꯂꯩ ꯂꯩꯗꯨꯅ ꯊꯤꯔꯛꯄꯗꯁꯨ ꯃꯁꯥꯕꯤ ꯀꯣꯡꯌꯥꯝꯕ ꯃꯥꯗꯤ ꯎꯕ ꯐꯪꯂꯝꯗꯦ꯫ ꯃꯁꯥꯕꯤꯒꯤ ꯈꯣꯡꯒꯨꯜ ꯂꯤꯕꯗ ꯂꯤꯕ ꯉꯝꯂꯝꯗꯦ꯫ ꯑꯁꯨꯝꯅ ꯊꯤꯕ ꯌꯥꯕ ꯊꯤꯕꯗ ꯐꯪꯕ ꯅꯥꯏꯗ꯭ꯔꯕ ꯑꯁꯤꯗ ꯇꯣꯌꯥꯝꯕꯤ ꯃꯥꯒꯤ ꯄꯥꯏꯃ ꯊꯃꯣꯏꯗꯤ ꯌꯥꯝꯅ ꯋꯥꯖꯔꯝꯃꯤ꯫ ꯃꯥꯏꯊꯣꯡ ꯑꯗꯨꯁꯨ ꯏꯃꯛ ꯃꯛꯁꯤꯜꯂꯝꯃꯤ꯫ ꯋꯥꯈꯜ ꯑꯗꯣ ꯐꯨꯝꯕꯪꯅꯔꯤ꯫ ꯂꯥꯏꯔꯦꯝꯕꯤ ꯃꯥꯗꯤ ꯇꯥꯏꯕꯪꯂꯛꯁꯤꯗ ꯀꯨꯏꯅ ꯁꯥꯡꯅ ꯂꯩꯅꯤꯡꯂꯝꯗꯦ꯫ ꯂꯥꯏꯅꯤꯡꯊꯧ ꯃꯥꯒꯤ ꯆꯩꯕꯤ ꯆꯩꯊꯦꯡ ꯑꯗꯨꯒꯤ ꯇꯨꯡꯏꯟꯅ ꯃꯁꯥꯕꯤꯕꯨ ꯊꯨꯅ ꯊꯤꯔꯒ ꯂꯥꯏꯔꯝꯂꯦꯟꯗ ꯊꯨꯅ ꯑꯃꯨꯛ ꯍꯟꯈꯤꯕ ꯄꯥꯝꯂꯝꯃꯤ꯫ ꯑꯁꯨꯝ ꯂꯥꯛꯄꯅ ꯂꯝꯕꯤꯗ ꯅꯨꯄꯤ ꯑꯅꯤ ꯆꯠꯇꯨꯅ ꯂꯩꯔꯝꯃꯤ꯫ ꯅꯨꯄꯤ ꯑꯅꯤ ꯑꯗꯨꯕꯨ ꯌꯦꯡꯗꯨꯅ ꯇꯣꯌꯥꯝꯕꯤꯅ ꯍꯥꯏꯔꯛꯏ, "ꯈꯣꯏꯅꯧ ꯏꯇꯥ ꯑꯅꯤꯃꯛ, ꯋꯥꯡꯂꯦꯟ ꯃꯤꯀꯨꯞ ꯑꯃꯇꯪ ꯉꯥꯏꯕꯤꯈꯣ꯫ ꯇꯨ, ꯃꯥꯏꯀꯩ ꯑꯁꯣꯝꯗꯒ ꯆꯨꯡ ꯐꯤꯔꯥꯜ ꯆꯥꯕ, ꯃꯔꯦꯞ ꯋꯥꯡꯕ, ꯃꯉꯥꯜ ꯅꯥꯏꯕ ꯃꯤꯁꯛ ꯑꯃꯒ ꯆꯠꯈꯤ ꯂꯥꯛꯈꯤꯕꯒ ꯎꯕꯤꯕ꯭ꯔꯣ? ꯃꯃꯤꯡꯅ ꯀꯣꯡꯌꯥꯝꯕ ꯍꯥꯏꯅ ꯀꯧꯕꯅꯦ ꯏꯇꯥꯎ꯫" ꯅꯨꯄꯤ ꯑꯃꯅ ꯈꯨꯝꯂꯛꯏ, "ꯑꯩꯈꯣꯏꯗꯤ ꯎꯗꯦꯕꯣ꯫" ꯎꯗꯦ ꯍꯥꯏꯔꯛꯄ ꯑꯁꯤꯗ ꯂꯥꯏꯔꯦꯝꯕꯤ ꯃꯥꯒꯤ ꯊꯃꯣꯏꯗꯤ ꯀꯥꯏꯔꯦ꯫ ꯅꯨꯄꯤ ꯑꯗꯨꯕꯨ ꯍꯟꯅ ꯌꯦꯡꯗꯨꯅ ꯍꯥꯏꯔꯛꯏ, "ꯅꯤꯡꯉꯣꯜ ꯑꯩꯁꯦ ꯄꯥꯈꯪ ꯃꯥꯒꯤ ꯈꯣꯡꯒꯨꯜꯕꯨ ꯂꯤꯖꯔꯛꯄꯅꯤ, ꯑꯗꯨꯕꯨ ꯐꯪꯕ ꯀꯧꯕ ꯂꯩꯇ꯭ꯔꯦ꯫ ꯑꯗꯨꯅ ꯏꯇꯥꯁꯤꯡ, ꯅꯇꯥ ꯑꯩꯒꯤ ꯃꯇꯦꯡꯕꯨ ꯑꯃꯨꯛꯇ ꯄꯥꯡꯕꯤꯌꯨ꯫ ꯏꯁꯥꯕꯤ ꯃꯥꯒꯤ ꯈꯣꯡꯒꯨꯜ ꯂꯤꯕꯕꯨ ꯌꯥꯎꯕꯤꯌꯨ꯫ ꯈꯣꯡꯕꯨ ꯑꯣꯏꯅ ꯊꯤꯃꯤꯟꯅꯁꯤ ꯏꯇꯥ꯫" ꯋꯥꯐꯝ ꯑꯁꯤꯗ ꯅꯨꯄꯤ ꯑꯅꯤꯗꯨꯁꯨ ꯍꯣꯏ ꯍꯥꯏꯅ ꯌꯥꯔꯝꯃꯤ꯫ ꯃꯈꯣꯏ ꯑꯍꯨꯝ ꯄꯨꯟꯅ ꯇꯣꯌꯥꯝꯕꯤꯒꯤ ꯈꯣꯡꯕꯨ ꯑꯣꯏꯗꯨꯅ ꯈꯣꯡꯒꯨꯜ ꯂꯤꯕ ꯃꯈꯥ ꯆꯠꯊꯔꯛꯏ꯫ ꯇꯣꯌꯥꯝꯕꯤꯒꯤ ꯃꯁꯥꯕꯤ ꯀꯣꯡꯌꯥꯝꯕ ꯃꯍꯥꯛꯄꯨ ꯀꯔꯤ ꯂꯝꯗꯝꯗ, ꯀꯔꯤ ꯂꯩꯀꯥꯏꯗ ꯂꯩꯕꯒꯦ, ꯀꯅꯥꯒꯤ ꯌꯨꯝꯗꯣꯡꯗ ꯂꯣꯠꯄꯒꯦ ꯍꯥꯏꯅ ꯑꯁꯨꯝ ꯊꯤꯔꯛꯄꯅ ꯈꯣꯡꯕꯨꯔꯣꯏ ꯑꯅꯤ ꯑꯗꯨꯁꯨ ꯃꯁꯥ ꯑꯗꯣ ꯂꯣꯏꯅ ꯆꯣꯛꯊꯔꯝꯃꯤ꯫ ꯅꯨꯄꯤ ꯑꯃꯅ ꯍꯥꯏꯔꯛꯏ, "ꯈꯣꯏꯅꯧ ꯏꯇꯥ, ꯅꯪꯒꯤ ꯈꯣꯡꯕꯨꯔꯣꯏ ꯑꯣꯏꯕ꯭ꯔꯥ ꯍꯥꯏꯕꯕꯨ ꯅꯇꯥ ꯑꯩꯒꯤ ꯁꯥꯃꯨ ꯍꯛꯆꯥꯡ ꯑꯁꯦ ꯍꯦꯗꯣ ꯅꯥꯍꯦꯕꯒꯨꯝ ꯊꯣꯛꯂꯔꯦ꯫ ꯋꯥꯕꯅꯁꯨ ꯁꯥꯗꯧ ꯊꯣꯡꯂꯔꯦ꯫ ꯃꯈꯥ ꯇꯥꯅ ꯑꯩ ꯅꯪꯒꯤ ꯅꯇꯨꯡ ꯏꯟꯗꯨꯅ ꯆꯠꯄ ꯉꯝꯂꯔꯣꯏ꯫" ꯅꯨꯄꯤ ꯑꯃꯗꯨꯅ ꯑꯃꯨꯛ ꯍꯥꯏꯔꯛꯏ, ꯈꯣꯏꯅꯧ ꯏꯇꯥ ꯅꯪꯕꯨ ꯅꯇꯥꯔꯣꯏ ꯑꯩꯈꯣꯏꯒ ꯂꯝꯂꯦꯟ ꯂꯝꯁꯥꯡ ꯂꯥꯛꯄꯒꯤ, ꯂꯝꯕꯤ ꯌꯥꯡꯗꯧ ꯀꯌꯥ ꯐꯥꯎꯔꯛꯄꯒꯤ, ꯂꯣꯏꯕꯤ ꯆꯤꯡꯁꯥꯡ ꯀꯥꯔꯛꯄꯒꯤ ꯈꯧꯔꯤ ꯆꯔꯝ ꯑꯁꯦ ꯈꯧꯔꯥꯡꯅꯔꯦ꯫ ꯃꯤꯍꯨꯜꯁꯨ ꯀꯟꯅ ꯀꯟꯅ ꯆꯣꯡꯂꯦ꯫ ꯀꯣꯔꯧ ꯃꯩꯁꯥꯅꯒ ꯁꯥꯕꯅꯤ꯫ ꯏꯁꯥ ꯑꯁꯦ ꯑꯋꯥ ꯍꯣꯏꯖꯣꯡꯕꯨ ꯂꯥꯡꯂꯦ꯫ ꯀꯩꯗꯧꯒꯦ? ꯃꯐꯝ ꯑꯁꯤꯗ ꯋꯥꯡꯂꯦꯟ ꯃꯤꯀꯨꯞ ꯑꯃꯠꯇ ꯑꯣꯏꯔꯕꯁꯨ ꯄꯣꯊꯥꯈꯤꯁꯦ꯫" ꯃꯍꯥꯛꯀꯤ ꯋꯥꯐꯝ ꯑꯗꯨꯗ ꯇꯣꯌꯥꯝꯕꯤꯁꯨ ꯍꯣꯏ ꯍꯥꯏꯅ ꯌꯥꯗꯨꯅ ꯃꯐꯝ ꯑꯗꯨꯗ ꯉꯥꯏꯍꯥꯛ ꯄꯣꯊꯥꯔꯝꯃꯤ꯫ ꯇꯣꯌꯥꯝꯕꯤꯅ ꯑꯃꯨꯛ ꯍꯥꯏꯔꯛꯏ, "ꯏꯇꯥ ꯑꯅꯤ, ꯅꯈꯣꯏ ꯑꯅꯤꯅ ꯑꯩꯒꯤ ꯃꯇꯦꯡꯕꯨ ꯉꯥꯏꯍꯥꯛ ꯄꯥꯡꯕꯤꯕꯒꯤ ꯌꯥꯝꯅ ꯅꯨꯡꯉꯥꯏꯖꯔꯦ꯫ ꯅꯈꯣꯏ ꯑꯅꯤꯁꯨ ꯅꯌꯨꯝ ꯃꯥꯏꯀꯩ ꯄꯥꯡꯖꯈ꯭ꯔꯣ꯫ ꯂꯝꯕꯦꯜ ꯑꯁꯤꯗ ꯃꯈꯥ ꯇꯥꯅ ꯆꯠꯇꯨꯅ ꯏꯁꯥꯕꯤ ꯏꯃꯥꯕꯨ ꯑꯃꯨꯛ ꯊꯤꯖꯔꯨꯈꯤꯒꯦ꯫" ꯑꯁꯤ ꯍꯥꯏꯔꯒ ꯇꯣꯌꯥꯝꯕꯤꯗꯣ ꯍꯧꯒꯠꯇꯨꯅ ꯃꯈꯣꯏ ꯑꯅꯤꯕꯨ ꯊꯝꯂꯝꯂꯒ ꯑꯁꯨꯝ ꯂꯥꯛꯂꯝꯃꯤ꯫ ꯂꯥꯏꯔꯦꯝꯕꯤ ꯃꯍꯥꯛꯅ ꯃꯤꯠꯌꯦꯡꯅꯕꯗꯤ ꯂꯦꯞꯇ꯭ꯔꯤ, ꯑꯗꯨꯕꯨ ꯃꯁꯥꯕꯤ ꯃꯥꯒꯤ ꯃꯥꯏꯀꯩꯗꯤ ꯐꯪꯗ꯭ꯔꯤ꯫ ꯀꯔꯤꯒꯨꯝꯕ ꯂꯥꯏꯔꯦꯝꯕꯤ ꯑꯁꯤꯅ ꯃꯥꯒꯤ ꯃꯇꯤꯛ ꯃꯒꯨꯜꯁꯤꯡ ꯑꯗꯨꯕꯨ ꯂꯣꯏꯅꯗꯨꯅ ꯇꯥꯏꯕꯪꯗ ꯀꯨꯝꯂꯛꯇꯨꯅ ꯃꯁꯥꯕꯤꯕꯨ ꯊꯤꯕ ꯑꯣꯏꯔꯝꯂꯕꯗꯤ ꯃꯁꯥꯕꯤ ꯃꯥꯕꯨ ꯊꯨꯅ ꯐꯪꯂꯝꯒꯗꯕꯅꯤ꯫ ꯑꯗꯨꯕꯨ ꯃꯌꯥꯏ ꯄꯨꯝꯕ ꯆꯝꯗꯨꯅ ꯇꯥꯏꯕꯪ ꯃꯤ ꯑꯃꯒꯨꯝ ꯑꯣꯟꯈꯤꯕꯅ ꯐꯪꯕ ꯉꯝꯗ꯭ꯔꯤꯕꯅꯤ꯫ ꯑꯁꯨꯝꯅ ꯂꯥꯏꯔꯦꯝꯕꯤ ꯑꯗꯣ ꯃꯈꯣꯡ ꯑꯗꯨꯅ ꯑꯃꯨꯛ ꯈꯣꯡꯁꯥꯜꯂꯛꯂꯦ꯫ ꯃꯃꯤꯠ ꯑꯗꯣ ꯂꯥꯎꯊꯣꯛꯇꯨꯅ ꯃꯁꯥꯕꯤ ꯃꯥꯕꯨ ꯎꯕ ꯉꯝꯕ꯭ꯔꯥ ꯍꯥꯏꯅ ꯀꯣꯏꯌꯦꯡ ꯌꯦꯡꯖꯔꯝꯃꯤ꯫ ꯑꯗꯨꯕꯨ ꯎꯕꯗꯤ ꯑꯁꯨꯃꯛ ꯉꯝꯗ꯭ꯔꯦ꯫ ꯃꯁꯥꯕꯤꯒꯤ ꯂꯩꯐꯝꯗꯤ ꯈꯪꯕ ꯀꯧꯕ ꯂꯩꯇ꯭ꯔꯦ꯫ ꯅꯤꯡꯉꯣꯜ ꯑꯣꯏꯕꯤ ꯊꯃꯣꯏ ꯑꯗꯣ ꯌꯥꯝꯅ ꯋꯥꯖꯔꯦ꯫ ꯀꯞꯁꯤ ꯀꯗꯥꯏ, ꯊꯤꯈꯤꯁꯤ ꯀꯗꯥꯏ, ꯑꯅꯤ ꯑꯁꯤꯒꯤ ꯃꯔꯛꯇ ꯍꯥꯕꯨ ꯑꯣꯏꯗꯨꯅ ꯂꯩꯔꯦ ꯃꯍꯥꯛꯇꯤ꯫ "ꯏꯁꯥꯕꯤ ꯂꯣꯌꯨꯝꯕ ꯅꯍꯥꯛꯄꯨ ꯂꯝꯂꯦꯟ ꯀꯩꯗꯕꯨ ꯂꯩꯕꯒꯦ? ꯅꯅꯥꯎ ꯑꯩꯅ ꯏꯁꯥꯕꯤ ꯅꯪꯒꯤ ꯈꯣꯡꯒꯨꯜꯕꯨ ꯂꯤꯕꯗ ꯐꯪꯕ ꯀꯧꯕ ꯂꯩꯇ꯭ꯔꯦ꯫ ꯀꯤꯀꯨ ꯐꯣꯡꯂꯣꯕ, ꯑꯩ ꯌꯥꯝꯅ ꯋꯥꯔꯦ꯫ ꯊꯤꯕ ꯌꯥꯕ ꯊꯤꯕ ꯑꯗꯨꯗ ꯐꯪꯕ ꯀꯧꯕ ꯂꯩꯇ꯭ꯔꯕ ꯑꯗꯨꯗ ꯋꯥꯈꯜ ꯑꯗꯨꯗ ꯑꯃꯨꯛꯁꯨ ꯑꯁꯨꯝꯅ ꯈꯜꯂꯤ, ꯑꯩꯅ ꯊꯤꯔꯤꯕ ꯑꯁꯤꯗ ꯀꯔꯤꯒꯨꯝꯕ ꯐꯪꯗꯕ ꯊꯣꯛꯂꯒꯅ ꯑꯩ ꯑꯃꯨꯛ ꯍꯟꯅ ꯂꯩꯔꯝꯂꯦꯟꯗ ꯍꯟꯈ꯭ꯔꯔꯣꯏꯒꯦ꯫ ꯇꯥꯏꯕꯪ ꯂꯛ ꯑꯁꯤꯗ ꯇꯤꯟꯗꯨꯅ ꯇꯥꯏꯕꯪ ꯅꯨꯄꯥ ꯑꯃꯒꯤ ꯂꯣꯏꯅꯕꯤ ꯑꯣꯏꯗꯨꯅ ꯂꯩꯈ꯭ꯔꯒꯦ꯫" ꯋꯥꯈꯜ ꯑꯁꯤ ꯈꯟꯗꯨꯅ ꯃꯈꯥ ꯇꯥꯅ ꯃꯄꯨꯔꯣꯏꯕꯕꯨ ꯊꯤꯔꯝꯃꯤ꯫ ꯃꯍꯥꯛꯅ ꯑꯁꯨꯝ ꯆꯤꯡ ꯀꯌꯥ ꯂꯥꯟꯗꯨꯅ, ꯂꯝꯍꯥꯡ ꯀꯌꯥ ꯐꯥꯎꯗꯨꯅ ꯂꯥꯛꯄ ꯑꯁꯤꯗ ꯃꯐꯝ ꯑꯃꯗ ꯃꯁꯥ ꯃꯎ ꯌꯥꯝꯅ ꯐꯕ ꯅꯨꯄꯥ ꯄꯥꯈꯪ ꯑꯃꯈꯛ ꯊꯦꯡꯅꯔꯝꯃꯤ꯫ ꯅꯨꯄꯥ ꯑꯗꯣ ꯀꯣꯡꯌꯥꯝꯕꯗꯤ ꯅꯠꯂꯝꯗꯦ꯫ ꯃꯁꯥ ꯐꯕ ꯅꯨꯄꯥꯅꯤ, ꯆꯨꯡ ꯐꯤꯔꯥꯜ ꯆꯞ ꯆꯥꯕ ꯁꯕꯥꯅꯤ꯫ ꯃꯇꯝ ꯑꯗꯣ ꯄꯣꯏꯅꯨ ꯊꯥꯕꯨꯝꯁꯨ ꯑꯣꯏꯔꯝꯃꯤ꯫ ꯂꯣꯏꯃꯣꯝ ꯂꯩꯃ ꯂꯥꯏꯆꯠ ꯇꯨꯡꯏꯟꯅ ꯊꯥꯕꯨꯝ ꯑꯁꯤꯗ ꯈꯥꯔꯤ ꯂꯧꯕꯨꯛꯇ ꯃꯍꯩ ꯐꯕ ꯐꯧꯔꯣꯡꯅ ꯃꯄꯨꯡ ꯐꯥꯅ ꯁꯥꯠꯇꯨꯅ ꯐꯧꯒꯩ ꯆꯣꯟꯅ ꯄꯩꯅꯗꯨꯅ ꯌꯩꯕ ꯍꯧꯕ ꯃꯇꯝꯅꯤ꯫ ꯈꯥꯔꯤ ꯀꯥꯈꯜ ꯈꯨꯗꯤꯡꯗ ꯃꯥꯒꯤ ꯃꯥꯒꯤ ꯇꯔꯥ ꯁꯤꯟꯊꯥ ꯄꯥꯡꯅꯗꯨꯅ ꯊꯕꯛ ꯁꯨꯔꯝꯕꯁꯤꯡ ꯑꯗꯨꯁꯨ ꯅꯨꯡꯁꯥꯒꯤ ꯀꯜꯂꯕ ꯃꯩꯆꯥꯛ ꯑꯁꯤꯕꯨ ꯐꯪꯗꯨꯅ ꯃꯥꯒꯤ ꯃꯥꯒꯤ ꯃꯌꯨꯝ ꯌꯨꯝꯖꯥꯎꯗ ꯆꯪꯗꯨꯅ ꯂꯩꯅꯈ꯭ꯔꯕ ꯃꯇꯝ ꯑꯣꯏꯔꯝꯃꯤ꯫ ꯑꯗꯨꯕꯨ ꯃꯁꯥ ꯃꯎ ꯐꯕ ꯄꯥꯈꯪ ꯃꯥꯒꯤ ꯀꯣꯂꯣꯏ ꯃꯤꯡꯅ ꯄꯨꯡꯁꯣꯟꯕ ꯍꯥꯏꯅ ꯀꯧꯕ ꯁꯥꯊꯧꯕ ꯅꯨꯄꯥ ꯃꯍꯥꯛ ꯑꯁꯤꯅ ꯈꯥꯔꯤ ꯂꯧꯕꯨꯛ ꯑꯁꯤꯗ ꯐꯧꯕꯩ ꯆꯣꯟꯅ ꯄꯩꯗꯨꯅ ꯃꯊꯟꯇꯅꯤ ꯂꯩꯔꯤꯕꯁꯤ꯫ ꯃꯔꯤꯡꯖꯦꯜ ꯂꯩꯕ ꯄꯥꯊꯧ ꯑꯃꯒꯨꯝ ꯃꯈꯨꯠꯇ ꯄꯥꯏꯔꯤꯕ ꯍꯨꯃꯥꯏ ꯑꯗꯨꯅ ꯐꯛꯂꯣꯡ ꯃꯊꯛꯇ ꯄꯩꯗꯨꯅ ꯂꯩꯕ ꯐꯧ ꯃꯔꯨ ꯑꯍꯥꯟꯕꯁꯤꯡ ꯑꯗꯨꯕꯨ ꯃꯥꯏꯀꯩ ꯃꯔꯤ ꯊꯣꯛꯅ ꯍꯨꯝꯗꯣꯛꯂꯝꯃꯤ꯫ ꯍꯟꯗꯛꯇꯤ ꯐꯧꯍꯥꯝ ꯑꯁꯦ ꯑꯣꯟꯊꯣꯛꯅꯁꯨ ꯌꯥꯝꯅ ꯌꯥꯎꯈ꯭ꯔꯦꯗ꯫ ꯐꯧꯍꯥꯝꯁꯤꯡ ꯑꯁꯤ ꯂꯣꯏꯅ ꯍꯨꯝꯗꯣꯛꯈꯤꯕꯗ ꯑꯆꯪꯕ ꯐꯧ ꯃꯔꯨꯕꯨ ꯑꯃꯠꯇ ꯌꯥꯎꯍꯧꯔꯣꯏꯗꯧꯔꯤ꯫ ꯇꯣꯌꯥꯝꯕꯤ ꯂꯥꯏꯔꯦꯝꯕꯤ ꯃꯥꯅ ꯅꯨꯄꯥ ꯑꯗꯨꯅ ꯇꯧꯔꯤꯕꯁꯤꯡ ꯑꯗꯣ ꯃꯨꯟꯅ ꯌꯦꯡꯂꯝꯃꯤ꯫ ꯅꯨꯄꯥ ꯑꯗꯨꯅ ꯃꯀꯣꯛꯇ ꯀꯣꯛꯁꯦꯠ ꯁꯦꯠꯇꯨꯅ ꯃꯗꯣꯝ ꯃꯊꯟꯇ ꯈꯥꯔꯤ ꯂꯧꯕꯨꯛꯇ ꯐꯛꯂꯣꯡ ꯆꯔꯥꯏ ꯊꯥꯗꯨꯅ ꯃꯈꯨꯠꯇ ꯆꯩꯔꯣꯡ ꯄꯥꯏꯗꯨꯅ ꯊꯕꯛꯄꯨ ꯁꯨꯔꯤꯕ ꯅꯃꯨ ꯃꯍꯥꯛꯄꯨ ꯎꯔꯨꯕ ꯑꯗꯨꯗ ꯃꯊꯃꯣꯏ ꯑꯗꯨꯗ ꯅꯨꯄꯥ ꯑꯗꯨꯕꯨ ꯂꯛꯅꯅꯤꯡꯕ ꯍꯦꯛ ꯐꯥꯎꯔꯝꯃꯤ꯫ ꯂꯥꯏꯔꯦꯝꯕꯤ ꯃꯥꯅ ꯑꯁꯨꯝꯅ ꯈꯜꯂꯤ, "ꯏꯁꯥꯕꯤ ꯃꯍꯥꯛꯀꯤ ꯈꯣꯡꯒꯨꯜ ꯂꯤꯕꯁꯨ ꯉꯝꯗ꯭ꯔꯦ꯫ ꯐꯔꯦ, ꯋꯥꯡꯂꯦꯟ ꯃꯤꯀꯨꯞ ꯑꯃꯗꯤ ꯄꯨꯡꯁꯣꯟꯕ ꯅꯨꯄꯥ ꯅꯪꯕꯨ ꯂꯥꯏꯔꯦꯝꯕꯤ ꯑꯩꯅ ꯂꯛꯅꯔꯒꯦ꯫ ꯅꯪꯒꯤ ꯅꯇꯥꯠ ꯌꯦꯡꯊꯣꯛꯂꯒꯦ꯫ ꯅꯪꯅ ꯐꯧꯍꯥꯝ ꯉꯥꯛꯇꯅꯤ ꯍꯥꯏꯅ ꯈꯜꯂꯤꯕꯁꯤꯡꯁꯦ ꯑꯆꯪꯕ ꯐꯧ ꯃꯔꯨ ꯉꯥꯛꯇꯕꯨ ꯑꯣꯏꯍꯜꯂꯒꯦ꯫ ꯑꯗꯨꯒ ꯑꯍꯦꯟꯕ ꯐꯧ ꯀꯌꯥ ꯑꯃꯁꯨ ꯑꯩꯅ ꯊꯣꯛꯍꯜꯂꯒꯦ꯫ ꯐꯔꯦ ꯑꯗꯨꯗꯤ, ꯄꯨꯡꯁꯣꯟꯕ ꯅꯪꯒꯤ ꯈꯥꯔꯤ ꯂꯧꯕꯨꯛꯇ ꯅꯪꯅ ꯄꯩꯕ ꯐꯧꯕꯣꯟ ꯃꯅꯨꯡ ꯑꯁꯤꯗ ꯂꯥꯏꯔꯦꯝꯕꯤ ꯑꯩꯍꯥꯛꯅ ꯋꯥꯡꯂꯦꯟ ꯃꯤꯀꯨꯞ ꯑꯃ ꯆꯪꯗꯨꯅ ꯂꯣꯠꯂꯒꯦ꯫" ꯋꯥꯈꯜ ꯑꯁꯤ ꯈꯟꯗꯨꯅ ꯄꯨꯡꯁꯣꯟꯕ ꯃꯥꯅ ꯎꯗ꯭ꯔꯤꯉꯩ ꯇꯣꯌꯥꯝꯕꯤ ꯂꯥꯏꯔꯦꯝꯕꯤꯅ ꯐꯧꯕꯣꯟ ꯃꯅꯨꯡ ꯑꯗꯨꯗ ꯊꯨꯅ ꯆꯪꯈꯤꯔꯝꯃꯤ꯫ ꯅꯨꯄꯥ ꯑꯗꯨꯕꯨ ꯂꯛꯅꯕꯣꯏ ꯀꯩꯕꯣꯏ ꯆꯤꯡꯗꯣꯟ ꯁꯥꯅ ꯄꯩꯔꯤꯕ ꯐꯧꯕꯩ ꯐꯧꯕꯣꯟ ꯃꯅꯨꯡꯗ ꯂꯥꯏꯔꯦꯝꯕꯤ ꯃꯥꯅ ꯂꯣꯟꯅ ꯄꯣꯊꯥꯗꯨꯅ ꯂꯩꯊꯣꯛꯂꯝꯃꯤ꯫ ꯁꯣꯝꯗꯅ ꯄꯨꯡꯁꯣꯟꯕ ꯄꯥꯔꯤ ꯃꯥꯅ ꯍꯣꯠꯅꯖꯃꯜꯒꯤ ꯃꯍꯩ ꯑꯣꯏꯅ ꯃꯅꯥ ꯑꯅꯤ ꯊꯦꯠꯄ ꯊꯨꯝꯃꯣꯛꯇ ꯐꯧ ꯑꯗꯣ ꯄꯤꯛ ꯄꯤꯛ ꯊꯟꯅ ꯄꯦꯛꯂꯒ ꯑꯣꯠꯄꯨ ꯂꯦꯡꯊꯣꯡ ꯂꯣꯟꯅꯅ ꯄꯨꯗꯨꯅ ꯃꯥꯒꯤ ꯐꯧꯒꯩ ꯇꯝꯅ ꯆꯠꯇꯨꯅ ꯍꯩꯖꯤꯜꯂꯝꯃꯤ꯫ ꯐꯧꯒꯩ ꯃꯥꯅ ꯆꯤꯡꯗꯣꯡ ꯁꯥꯕ ꯑꯗꯨꯕꯨ ꯎꯔꯒ ꯃꯊꯃꯣꯏ ꯑꯗꯣ ꯌꯥꯝꯅ ꯍꯔꯥꯎꯖꯔꯝꯃꯤ꯫ "ꯑꯣ, ꯍꯟꯗꯛꯀꯤ ꯀꯨꯝꯖꯥ ꯀꯨꯝꯁꯤꯡ ꯑꯁꯤꯗꯤ ꯄꯨꯡꯁꯣꯟꯕ ꯑꯩꯗꯤ ꯑꯣꯟꯊꯣꯛꯅ ꯂꯥꯏꯕꯛ ꯐꯈ꯭ꯔꯦꯗ꯫ ꯑꯇꯩ ꯈꯥꯔꯤ ꯐꯧꯕꯩꯁꯤꯡꯒ ꯌꯦꯡꯅꯔꯨꯔꯕꯗꯤ ꯑꯩꯒꯤ ꯐꯧꯕꯩ ꯑꯁꯤꯗꯤ ꯑꯆꯧꯕ ꯆꯤꯡꯖꯥꯎ ꯑꯃꯒꯨꯝꯅ ꯄꯩꯗꯨꯅ ꯂꯩꯈ꯭ꯔꯦ꯫ ꯍꯟꯗꯛꯇꯤ ꯆꯥꯕ ꯊꯛꯄ ꯋꯥꯠꯂꯔꯣꯏ꯫ ꯑꯩꯗꯤ ꯑꯣꯟꯊꯣꯛꯅ ꯅꯨꯡꯉꯥꯏꯈ꯭ꯔꯦꯗ꯫" ꯄꯨꯡꯁꯣꯟꯕꯗꯣ ꯋꯥꯈꯜꯗ ꯑꯁꯤ ꯈꯟꯗꯨꯅ ꯐꯧꯕꯣꯠ ꯂꯦꯡꯄꯨꯅꯗꯨꯅ ꯊꯨꯝꯃꯣꯛ ꯑꯗꯨꯗ ꯆꯦꯡꯄꯣꯛꯀꯨꯝ ꯍꯣꯟ ꯍꯣꯟꯗꯨꯅ ꯃꯌꯨꯝꯒꯤ ꯃꯃꯥꯡꯗ ꯂꯩꯔꯤꯕ ꯀꯩ ꯑꯗꯣ ꯍꯩꯖꯤꯜꯂꯝꯃꯤ꯫ ꯃꯍꯥꯛꯅ ꯁꯨꯝ ꯍꯩꯖꯤꯜꯂꯛꯄꯅ ꯍꯧꯖꯤꯛꯇꯤ ꯀꯩ ꯑꯗꯣ ꯐꯧꯅ ꯄꯤꯛ ꯊꯟꯈꯤꯔꯝꯃꯤ꯫ ꯃꯗꯨꯕꯨ ꯎꯕꯗ ꯄꯨꯡꯁꯣꯟꯕ ꯃꯥꯗꯤ ꯉꯁꯥꯏ ꯃꯈꯩ ꯍꯔꯥꯎꯔꯝꯕꯁꯤꯡ ꯑꯗꯣ ꯂꯣꯏꯅ ꯃꯥꯡꯈꯤꯗꯨꯅ ꯃꯗꯨꯒꯤ ꯃꯍꯨꯠꯇ ꯄꯥꯈꯠꯄ ꯑꯃ ꯌꯥꯎꯔꯛꯂꯝꯃꯤ꯫ ꯃꯆꯤꯟꯗ ꯉꯛꯅ ꯁꯣꯟꯖꯩ, "ꯑꯁꯨꯛ ꯂꯨꯈ꯭ꯔꯕ, ꯃꯈꯣꯡ ꯌꯨꯝꯕꯤ ꯃꯔꯤꯅ ꯌꯨꯡꯕ, ꯃꯉꯥꯅ ꯐꯩꯕ, ꯌꯨꯝꯂꯦꯞꯃꯨꯛ ꯋꯥꯡꯕ ꯆꯥꯎꯈ꯭ꯔꯕ ꯀꯩ ꯑꯁꯦ ꯐꯧꯅ ꯄꯤꯛ ꯍꯦꯛ ꯊꯟꯈ꯭ꯔꯦꯗꯅ꯫ ꯀꯔꯤ ꯃꯇꯧꯅꯣ ꯑꯁꯤꯗꯤ? ꯃꯃꯥꯡꯒꯤ ꯀꯨꯝꯁꯤꯡ ꯀꯌꯥꯗꯗꯤ ꯑꯃꯨꯛꯇ ꯑꯁꯨꯝꯅ ꯊꯝꯕ ꯉꯝꯈꯤꯗꯕꯅꯤ꯫ ꯑꯗꯨꯕꯨ ꯍꯟꯗꯛ ꯑꯁꯤꯗꯤ ꯀꯔꯝꯅꯣ?" ꯊꯥꯕꯨꯝ ꯑꯃꯔꯣꯝ ꯋꯥꯠꯂꯤꯉꯩ ꯃꯇꯝ ꯑꯗꯨꯗ ꯄꯨꯡꯁꯣꯟꯕꯅ ꯃꯍꯥꯛꯀꯤ ꯌꯨꯝꯒꯤ ꯃꯈꯥ ꯊꯪꯕ ꯁꯔꯨꯛ ꯑꯗꯨꯗꯁꯨ ꯀꯩ ꯑꯅꯧꯕ ꯑꯃ ꯁꯥꯗꯨꯅ ꯍꯥꯟꯅ ꯊꯝꯍꯧꯕꯅꯤ꯫ ꯀꯩ ꯑꯁꯤꯁꯨ ꯐꯧꯅ ꯊꯟꯈ꯭ꯔꯕꯅꯤꯅ ꯃꯈꯥꯒꯤ ꯀꯩ ꯑꯁꯤꯗ ꯑꯃꯨꯛ ꯍꯣꯜꯂꯒ ꯍꯩꯖꯤꯜꯂꯒꯦ꯫ ꯐꯔꯦꯗ꯫ ꯑꯁꯤ ꯈꯟꯗꯨꯅ ꯊꯨꯝꯃꯣꯛ ꯑꯗꯨꯅ ꯐꯧ ꯑꯗꯨ ꯑꯃꯨꯛ ꯍꯣꯟꯗꯨꯅ ꯃꯅꯤꯡꯒꯤ ꯀꯩ ꯑꯗꯨꯗ ꯍꯩꯖꯤꯟꯕ ꯍꯧꯔꯝꯃꯤ꯫ ꯑꯁꯨꯝꯅ ꯑꯁꯨꯝ ꯐꯧ ꯑꯗꯨꯕꯨ ꯂꯦꯞꯄ ꯂꯩꯇ ꯍꯣꯟꯕꯕꯨ ꯐꯧꯕꯩ ꯆꯤꯡꯗꯣꯜ ꯁꯥꯗꯨꯅ ꯂꯩꯔꯤꯕ ꯑꯗꯨꯗꯤ ꯃꯌꯦꯡ ꯀꯔꯤꯁꯨ ꯇꯥꯕ ꯂꯩꯔꯝꯗꯦ꯫ ꯃꯍꯥꯛꯅ ꯍꯦꯛ ꯍꯣꯜꯂꯤꯕ ꯃꯈꯩ ꯐꯧꯕꯩ ꯑꯗꯣ ꯋꯥꯡꯕ ꯑꯁꯨꯝ ꯑꯁꯨꯝ ꯍꯦꯟꯒꯠꯂꯝꯃꯤ꯫ ꯐꯛꯂꯣꯡ ꯑꯗꯨꯗ ꯃꯆꯤ ꯂꯦꯡꯗ ꯄꯩꯔꯤꯕ ꯆꯣꯜꯂꯕ ꯐꯧꯕꯩ ꯑꯗꯨꯕꯨ ꯎꯔꯒ ꯃꯆꯤꯟꯗ ꯉꯛꯅ ꯁꯣꯜꯂꯤ, "ꯏ, ꯉꯁꯥꯏ ꯀꯣꯔꯧ ꯑꯉꯟꯕ ꯑꯌꯨꯛꯇꯒꯤ ꯊꯨꯝꯃꯣꯛ ꯂꯤꯈꯥꯏ ꯁꯪꯕꯥꯏ ꯑꯁꯤꯗ ꯂꯦꯞꯄ ꯂꯩꯇꯅ ꯐꯧꯁꯤꯡ ꯑꯁꯤꯕꯨ ꯍꯣꯟꯕꯕꯨ ꯐꯧꯕꯩ ꯑꯁꯦ ꯀꯔꯤꯁꯨ ꯃꯌꯦꯡ ꯇꯥꯗꯕ ꯑꯃꯒꯨꯝ ꯊꯣꯛꯂꯦ꯫ ꯑꯄꯥꯛꯄ ꯂꯥꯏꯖ ꯏꯃꯥꯏꯗ ꯃꯅꯤꯡ ꯃꯃꯥꯡ ꯍꯣꯕ ꯈꯔꯨꯡꯅ ꯂꯥꯏꯖ ꯁꯣꯛꯄꯒꯨꯝ ꯊꯣꯛꯂꯕ꯭ꯔꯥ ꯑꯩꯒꯤꯁꯤꯕꯣ? ꯄꯨꯡꯁꯣꯟꯕ ꯑꯩꯗꯤ ꯇꯁꯦꯡꯅ ꯀꯤꯖꯔꯦ꯫ ꯉꯁꯤꯒꯤ ꯑꯣꯏꯔꯤꯕ ꯃꯇꯧ ꯑꯁꯤꯗꯤ ꯑꯀꯤꯕ ꯐꯥꯎꯔꯦ꯫ ꯄꯥꯡꯒꯜ ꯐꯩ, ꯊꯕꯛ ꯀꯜꯂꯤ ꯍꯥꯏꯅ ꯃꯤꯌꯥꯝꯅ ꯁꯤꯡꯊꯥꯅꯕ ꯑꯩꯍꯥꯛꯁꯦ ꯉꯁꯤꯗꯤ ꯄꯥꯡꯒꯜ ꯊꯣꯛꯄ ꯉꯝꯗ꯭ꯔꯦ꯫ ꯈꯣꯡꯀꯥꯞꯁꯨ ꯂꯣꯏꯅ ꯐꯥꯖꯤꯟꯈ꯭ꯔꯦ꯫ ꯊꯨꯝꯃꯣꯛ ꯃꯥꯕꯨ ꯎꯕꯗ ꯄꯣꯠꯂꯨꯝꯅꯔꯦ ꯏꯁꯥ ꯑꯁꯦ꯫ ꯋꯥꯕꯅꯁꯨ ꯌꯥꯗ꯭ꯔꯦ꯫ ꯀꯔꯝꯅꯣ ꯉꯁꯤꯒꯤ ꯅꯣꯡꯖꯥꯁꯤꯕꯣ?" ꯑꯁꯨꯝꯅ ꯃꯇꯝ ꯑꯗꯨꯁꯨ ꯅꯨꯃꯤꯠ ꯇꯞꯅ ꯇꯞꯅ ꯇꯥꯁꯤꯜꯂꯛꯂꯝꯃꯤ꯫ ꯃꯍꯥꯛꯀꯤ ꯐꯧ ꯄꯨꯅꯕ ꯊꯨꯝꯃꯣꯛ ꯁꯪꯕꯥꯏ ꯑꯗꯨꯁꯨ ꯉꯁꯥꯏ ꯑꯌꯨꯛꯇꯒꯤ ꯐꯧ ꯍꯣꯜꯂꯛꯄꯅ ꯃꯅꯥꯗꯣ ꯇꯠꯂꯝꯃꯤ꯫ ꯆꯤꯍꯣꯟ ꯆꯤꯍꯣꯟ ꯍꯣꯟꯕꯒꯤ ꯋꯥꯕꯅꯁꯨ ꯃꯁꯥꯗꯣ ꯇꯞ ꯇꯥꯔꯝꯃꯤ꯫ ꯃꯥꯒꯤ ꯃꯇꯧ ꯑꯗꯨꯕꯨ ꯎꯕꯗ ꯐꯧꯕꯣꯟꯅꯨꯡꯗ ꯂꯣꯠꯇꯨꯅ ꯂꯩꯔꯤꯕꯤ ꯇꯣꯌꯥꯝꯕꯤ ꯂꯥꯏꯔꯦꯝꯕꯤ ꯃꯥꯗꯤ ꯅꯣꯛꯇꯨꯅ ꯈꯥꯡꯖꯔꯤ꯫ ꯄꯨꯡꯁꯣꯟꯕꯒꯤ ꯃꯇꯧ ꯑꯗꯨꯗ ꯂꯛꯅꯕ ꯑꯗꯣ ꯃꯍꯩ ꯄꯥꯜꯂꯤ꯫ ꯉꯁꯤꯒꯤ ꯃꯇꯧ ꯑꯁꯤꯗ ꯄꯨꯡꯁꯣꯟꯕ ꯑꯗꯣ ꯆꯥꯁꯤ ꯃꯔꯨ, ꯍꯨꯟꯗꯣꯛꯁꯤ ꯃꯇꯣꯡ ꯍꯥꯏꯕ ꯑꯃꯁꯨ ꯐꯥꯎꯔꯤ꯫ ꯋꯥꯔꯕꯁꯨ ꯋꯥꯅ ꯃꯍꯥꯛꯅ ꯑꯁꯨꯝ ꯍꯣꯟꯕꯅ ꯃꯅꯤꯡꯒꯤ ꯀꯩ ꯑꯅꯧꯕ ꯑꯗꯨꯁꯨ ꯐꯧꯅ ꯄꯤꯛ ꯍꯦꯛ ꯊꯟꯈꯤꯔꯝꯃꯤ꯫ ꯑꯗꯨꯕꯨ ꯃꯇꯥꯡ ꯑꯁꯤ ꯐꯥꯎꯕ ꯈꯥꯔꯤ ꯂꯧꯕꯨꯛ ꯃꯌꯥꯏꯗ ꯂꯩꯔꯤꯕ ꯐꯧꯕꯣꯟ ꯑꯗꯨꯗꯤ ꯃꯌꯦꯡ ꯀꯔꯤꯁꯨ ꯇꯥꯕ ꯂꯩꯇ꯭ꯔꯤ꯫ ꯆꯦꯟꯆꯠ ꯆꯠꯇꯨꯅ ꯍꯟꯅ ꯍꯟꯅ ꯍꯣꯟꯕꯗꯁꯨ ꯋꯥꯔꯝꯃꯤ꯫ ꯐꯧꯁꯤꯡ ꯑꯗꯣ ꯍꯨꯟꯗꯣꯛꯄꯁꯨ ꯄꯥꯝꯃꯨꯖꯔꯝꯃꯤ꯫ ꯑꯗꯨꯕꯨ ꯑꯗꯨꯃꯛ ꯍꯣꯜꯂꯤ꯫ ꯑꯗꯨꯒ ꯌꯥꯝꯂꯕ ꯆꯣꯜꯂꯕ ꯐꯧꯕꯣꯟ ꯑꯗꯣ ꯃꯤꯉꯣꯟꯗ ꯄꯤꯊꯣꯛꯂꯕꯁꯨ ꯄꯥꯝꯃꯨꯃꯟꯗꯨꯅ ꯀꯅꯥꯕꯨꯁꯨ ꯃꯍꯥꯛꯅ ꯅꯦꯛꯅꯤꯡꯂꯨꯗꯦ, ꯅꯦꯛꯁꯨ ꯅꯦꯛꯂꯝꯗꯦ꯫ ꯇꯥꯏꯕꯪꯒꯤ ꯍꯧꯅꯁꯥ ꯄꯨꯛꯆꯦꯜ ꯄꯤꯛꯄ ꯃꯇꯧ ꯑꯗꯣ ꯎꯠꯊꯣꯔꯛꯂꯤ꯫ ꯀꯔꯥꯝ ꯆꯥꯎꯕ ꯃꯇꯧ ꯑꯗꯨꯅ ꯑꯗꯨꯃꯛ ꯍꯣꯟꯕ ꯍꯦꯟꯃꯜꯂꯛꯂꯕꯗ ꯍꯣꯟꯕꯗꯤ ꯂꯥꯏꯔꯤ, ꯍꯣꯜꯂꯤꯕ ꯐꯧ ꯑꯗꯣ ꯃꯌꯨꯝꯗ ꯍꯩꯖꯤꯟꯐꯝ ꯃꯐꯝ ꯑꯍꯥꯡꯕ ꯑꯃꯠꯇ ꯂꯩꯁꯤꯜꯂꯛꯇ꯭ꯔꯦ꯫ ꯀꯅꯥꯒꯤ ꯌꯨꯝꯒꯤ ꯃꯅꯤꯡ ꯃꯌꯥ, ꯃꯍꯥꯛꯀꯤ ꯀꯥꯒꯤ ꯐꯃꯨꯡꯗ ꯐꯥꯎꯕ ꯐꯧ ꯑꯗꯣ ꯍꯣꯟꯖꯤꯟꯗꯨꯅ ꯍꯩꯖꯤꯜꯂꯝꯃꯤ꯫ ꯑꯗꯨꯕꯨ ꯑꯗꯨꯃꯛ ꯐꯧꯕꯣꯏ ꯑꯗꯨꯗꯤ ꯍꯧꯖꯤꯛ ꯐꯥꯎꯕ ꯃꯌꯦꯡ ꯇꯥꯕ ꯂꯩꯇ꯭ꯔꯤ꯫ ꯃꯀꯟ ꯊꯤꯅ ꯃꯔꯜ ꯐꯣꯏꯗꯠꯀꯗꯧꯔꯤ ꯍꯧꯖꯤꯛꯇꯤ꯫ ꯄꯨꯡꯁꯣꯟꯕ ꯍꯧꯖꯤꯛꯇꯤ ꯃꯁꯥ ꯑꯗꯣ ꯋꯥꯕꯅ ꯁꯥꯗꯧ ꯊꯣꯡꯂꯤ꯫ ꯐꯧꯕꯣꯟ ꯍꯣꯟꯕꯒꯤ ꯑꯋꯥꯕꯅ ꯍꯦꯟꯃꯜꯂꯛꯇꯨꯅ ꯑꯁꯥꯎꯕ ꯍꯥꯏꯕꯗꯣ ꯑꯣꯏꯔꯛꯂꯤ꯫ ꯁꯥꯎꯕꯅ ꯃꯌꯥꯏ ꯍꯦꯜꯂꯕ ꯄꯨꯡꯁꯣꯟꯕꯅ ꯃꯃꯤꯠ ꯑꯅꯤ ꯑꯗꯣ ꯐꯧꯕꯩ ꯑꯗꯨꯗ ꯌꯦꯡ, ꯃꯆꯤꯜ ꯑꯗꯨꯗ ꯁꯣꯜꯂꯤ꯫ "ꯂꯣꯏꯃꯣꯝ ꯀꯔꯤꯒꯤ ꯐꯧꯕꯧꯅꯣ? ꯍꯣꯟꯕꯒꯤ ꯂꯣꯏꯕ ꯅꯥꯏꯗꯦ ꯍꯩ꯫ ꯊꯨꯝꯃꯣꯛ ꯃꯅꯥꯁꯨ ꯇꯠꯂꯤ꯫ ꯌꯨꯝꯗꯁꯨ ꯐꯧ ꯃꯔꯨ ꯑꯃ ꯐꯥꯎꯕ ꯍꯩꯖꯤꯟꯐꯝ ꯂꯩꯍꯧꯗ꯭ꯔꯤ꯫ ꯄꯨꯡꯁꯣꯟꯕ ꯑꯩꯗꯤ ꯋꯥꯕꯅꯁꯨ ꯁꯥꯗꯧ ꯊꯣꯡꯂꯤ꯫ ꯀꯔꯝꯅꯣ ꯐꯧꯕꯩ ꯅꯪꯕꯨ? ꯀꯔꯤ ꯃꯇꯧ ꯀꯧꯕꯒꯦꯅꯦ ꯉꯁꯤꯒꯤ ꯑꯁꯤꯕꯣ?" ꯑꯁꯨꯝ ꯍꯥꯏꯔꯒ ꯃꯈꯨꯠꯇ ꯐꯧꯕꯩ ꯆꯩ ꯑꯗꯨ ꯄꯥꯏꯗꯨꯅ ꯐꯧꯕꯩ ꯆꯤꯡꯗꯨꯝ ꯁꯥꯔꯤꯕ ꯑꯗꯨꯗ ꯂꯦꯡꯊꯣꯡ ꯄꯣꯠꯄꯨ ꯆꯩ ꯑꯗꯨꯅ ꯆꯩꯕꯨꯟ ꯅꯥꯃꯩ ꯌꯩꯔꯨꯔꯦ꯫ ꯃꯥꯒꯤ ꯐꯧꯕꯩ ꯃꯅꯨꯡꯗ ꯂꯣꯟꯅ ꯂꯣꯠꯇꯨꯅ ꯂꯩꯔꯝꯕ ꯇꯣꯌꯥꯝꯕꯤ ꯂꯥꯏꯔꯦꯝꯕꯤ ꯑꯗꯣ ꯑꯌꯣ ꯅꯥꯍꯦ ꯁꯣꯟꯗꯨꯅ ꯐꯧꯕꯩ ꯑꯗꯨꯗꯒꯤ ꯐꯟ ꯆꯣꯡꯊꯣꯛꯈꯤꯔꯝꯃꯤ꯫ ꯃꯗꯨ ꯎꯕꯗ ꯄꯨꯡꯁꯣꯟꯕꯗꯤ ꯉꯛꯄꯅ ꯂꯣꯏꯈ꯭ꯔꯦ꯫ ꯅꯨꯄꯤ ꯑꯗꯨꯕꯨ ꯌꯦꯡꯗꯨꯅ ꯍꯥꯏꯔꯛꯏ, "ꯑꯦ, ꯅꯨꯔꯥ, ꯅꯪꯕꯨ ꯀꯅꯥꯅꯣ? ꯀꯔꯤꯒꯤ ꯄꯥꯈꯪꯒꯤ ꯐꯧꯕꯣꯏꯅꯨꯡꯗ ꯂꯣꯠꯄ꯭ꯔꯥ? ꯅꯪꯅ ꯑꯩꯕꯨ ꯁꯥꯟꯅꯕ꯭ꯔꯥ? ꯄꯨꯡꯁꯣꯟꯕ ꯑꯩꯒꯤ ꯏꯇꯧꯕꯨ ꯌꯦꯡꯕ꯭ꯔꯥ? ꯅꯨꯔꯥ ꯀꯔꯤ ꯂꯝꯗꯒꯤꯅꯣ? ꯅꯍꯥꯛꯅ ꯀꯔꯝꯅ ꯐꯧꯕꯩꯅꯨꯡꯗ ꯂꯣꯠꯄꯅꯣ? ꯅꯪꯕꯨ ꯅꯨꯡꯉꯥꯏꯍꯟꯒꯦ ꯅꯤꯡ, ꯆꯥꯛꯍꯣꯡ ꯉꯥꯍꯣꯡꯍꯟꯒꯦ ꯈꯟ, ꯄꯥꯔꯤ ꯅꯪꯒꯤ ꯐꯧꯕꯩꯅꯨꯡ ꯑꯁꯤꯗ ꯂꯥꯏꯔꯦꯝꯕꯤ ꯑꯩꯅ ꯂꯣꯠꯄꯅꯤ꯫ ꯅꯨꯔꯥ ꯑꯩꯒꯤ ꯏꯃꯤꯡ ꯇꯣꯌꯥꯝꯕꯤ ꯍꯥꯏꯅ ꯀꯧꯏꯗꯨ꯫ ꯃꯇꯤꯛ ꯃꯒꯨꯟ ꯂꯩꯔꯕꯤ ꯂꯥꯏꯔꯦꯝꯕꯤ ꯑꯩꯍꯥꯛꯄꯨ ꯅꯪꯅ ꯂꯦꯡꯊꯣꯡ ꯄꯣꯠꯄꯨ ꯆꯩꯅ ꯐꯨꯗꯨꯅ ꯇꯥꯜꯂꯕꯅꯤꯅ ꯂꯥꯏꯔꯦꯝꯕꯤ ꯑꯩꯗꯤ ꯅꯪꯒꯤ ꯐꯧꯕꯩꯅꯨꯡꯗ ꯄꯟꯊꯗꯨꯅ ꯈꯛ ꯂꯩꯔꯔꯣꯏ꯫ ꯅꯪꯅ ꯇꯥꯜꯂꯕꯅꯤꯅ ꯑꯩ ꯆꯠꯂꯒꯦ꯫ ꯃꯥꯡꯗ ꯎꯔꯤꯕ ꯅꯨꯄꯤ ꯑꯗꯣ ꯂꯥꯏꯔꯦꯝꯕꯤꯅꯤ ꯍꯥꯏꯕ ꯈꯪꯂꯕꯗ ꯄꯨꯡꯁꯣꯟꯕꯗꯣ ꯃꯔꯨ ꯂꯨꯈ꯭ꯔꯦ꯫ ꯂꯥꯏꯔꯦꯝꯕꯤ ꯃꯥꯕꯨ ꯌꯦꯡ ꯈꯨꯕꯥꯛ ꯂꯣꯟꯅꯗꯨꯅ ꯍꯥꯏꯔꯛꯏ, "ꯍꯥꯗ ꯂꯥꯏꯔꯦꯝꯕꯤ ꯏꯃꯥ, ꯅꯆꯥ ꯇꯥꯏꯕꯪ ꯑꯣꯏꯕꯗꯤ ꯏꯃꯥꯅ ꯅꯆꯥꯒꯤ ꯐꯧꯕꯩꯅꯨꯡꯗ ꯂꯣꯠꯂꯤ ꯈꯪꯗꯕꯅ ꯄꯣꯠꯄꯨ ꯆꯩꯅ ꯐꯧꯕꯣꯟꯅꯨꯡꯗ ꯊꯤꯟꯗꯨꯅ ꯌꯩꯔꯨꯔꯦ꯫ ꯑꯩꯅ ꯌꯩꯔꯨꯕ ꯑꯗꯨꯗꯤ ꯏꯃꯥꯕꯨ ꯇꯥꯟꯕ ꯑꯣꯏꯅ ꯊꯣꯛꯂꯕꯣꯔꯦ꯫ ꯅꯆꯥ ꯑꯣꯏꯕꯅ ꯇꯁꯦꯡꯅ ꯈꯪꯖꯍꯧꯗꯕꯅꯤ꯫ ꯅꯆꯥ ꯑꯩꯒꯤ ꯏꯔꯥꯜꯕꯨ ꯑꯃꯨꯛꯇ ꯉꯥꯛꯄꯤꯌꯨ ꯏꯃꯥ꯫" ꯇꯣꯌꯥꯝꯕꯤ ꯂꯥꯏꯔꯦꯝꯕꯤꯅ ꯈꯨꯝꯂꯛꯏ, "ꯅꯃꯥ ꯑꯩꯅ ꯇꯥꯏꯕꯪ ꯅꯪꯕꯨ ꯂꯛꯅꯕꯅꯤ꯫ ꯆꯥꯛꯍꯣꯡ ꯉꯥꯛꯍꯣꯡꯒꯦ ꯈꯟꯗꯨꯅ ꯅꯪꯒꯤ ꯐꯧꯕꯩꯗ ꯂꯣꯠꯄꯅꯤ꯫ ꯑꯗꯨꯕꯨ ꯄꯥꯔꯤ, ꯇꯥꯏꯕꯪꯒꯤ ꯄꯨꯛꯆꯦꯜ ꯄꯤꯛꯄ ꯅꯇꯧ ꯑꯗꯨꯗꯤ ꯊꯥꯗꯣꯛꯎꯀꯣ꯫ ꯃꯗꯣ ꯅꯁꯥꯗ ꯍꯦꯛ ꯂꯩꯔꯤꯕ ꯃꯈꯩ ꯈꯣꯌꯨꯝ ꯃꯤꯡꯂꯦꯟ ꯅꯤꯡꯒꯅꯨ, ꯑꯄꯥꯝ ꯈꯣꯏꯗꯧ ꯐꯪꯒꯅꯨ꯫ ꯅꯃꯥ ꯑꯩꯗꯤ ꯆꯠꯂꯒꯦ꯫ ꯑꯩꯒꯤ ꯁꯤꯟꯊꯥ ꯑꯃꯒꯤ ꯃꯐꯝ ꯑꯁꯦ ꯐꯥꯎꯗꯨꯅ ꯂꯥꯛꯄꯅꯤ꯫ ꯑꯩ ꯑꯃꯨꯛ ꯆꯠꯈ꯭ꯔꯒꯦꯀꯣ꯫" ꯂꯥꯏꯔꯦꯝꯕꯤ ꯃꯍꯥꯛꯅ ꯄꯨꯡꯁꯣꯟꯕ ꯃꯉꯣꯟꯗ ꯑꯁꯨꯝꯅ ꯍꯥꯏꯔꯝꯂꯒ ꯃꯐꯝ ꯑꯗꯨ ꯊꯥꯗꯣꯛꯇꯨꯅ ꯆꯠꯈꯤꯔꯝꯃꯤ꯫ ꯄꯨꯡꯁꯣꯟꯕ ꯄꯥꯔꯤꯅ ꯂꯥꯏꯔꯦꯝꯕꯤ ꯃꯍꯥꯛꯄꯨ ꯌꯦꯡꯗꯨꯅ ꯂꯩꯍꯧꯏ꯫ ꯍꯧꯖꯤꯛꯇꯤ ꯇꯣꯌꯥꯝꯕꯤ ꯂꯥꯏꯔꯦꯝꯕꯤꯅ ꯃꯍꯥꯛꯀꯤ ꯃꯄꯨꯔꯣꯏꯕ ꯀꯣꯡꯌꯥꯝꯕꯕꯨ ꯊꯤꯕꯒꯤ ꯈꯣꯡꯆꯠ ꯑꯗꯨꯗ ꯃꯄꯨꯔꯣꯏꯕ ꯃꯥꯒꯗꯤ ꯊꯦꯡꯅꯕ ꯀꯧꯕ ꯂꯩꯇ꯭ꯔꯦ꯫ ꯂꯥꯏꯔꯦꯝꯕꯤ ꯃꯥꯅ ꯑꯃꯨꯛꯁꯨ ꯈꯜꯂꯤ, "ꯏꯁꯥꯕꯤ ꯃꯥꯒ ꯊꯦꯡꯅꯕ ꯐꯪꯗ꯭ꯔꯕꯅꯤꯅ ꯑꯩ ꯃꯈꯥ ꯇꯥꯅ ꯃꯥꯒꯤ ꯈꯣꯡꯒꯨꯜꯕꯨ ꯂꯤꯔꯔꯣꯏꯒꯦ꯫ ꯍꯛꯆꯥꯡ ꯑꯁꯤꯁꯨ ꯋꯥꯕꯅ ꯂꯣꯏꯔꯦ꯫ ꯏꯈꯣꯡ ꯑꯁꯤꯁꯨ ꯃꯈꯥ ꯇꯥꯅ ꯊꯥꯡꯗꯨꯅ ꯆꯠꯄ ꯉꯝꯂꯔꯣꯏ꯫ ꯑꯩ ꯃꯥꯕꯨ ꯊꯤꯔꯔꯣꯏ꯫ ꯑꯗꯨꯒ ꯂꯥꯏꯔꯩꯕꯥꯛꯇ ꯑꯃꯨꯛ ꯍꯟꯗꯨꯅꯁꯨ ꯆꯠꯈ꯭ꯔꯔꯣꯏ꯫ ꯇꯥꯏꯕꯪꯂꯛ ꯑꯁꯤꯗ ꯇꯥꯏꯕꯪ ꯃꯤ ꯑꯃꯒ ꯅꯨꯡꯁꯤꯅꯗꯨꯅ ꯂꯩꯈ꯭ꯔꯒꯦ꯫ ꯑꯗꯨꯗꯤ ꯀꯔꯝꯕ ꯇꯥꯏꯕꯪ ꯃꯤꯒ ꯑꯩꯒ ꯅꯨꯡꯁꯤꯅꯒꯅꯤ? ꯐꯔꯦ, ꯑꯩꯅ ꯏꯍꯥꯟ ꯍꯥꯟꯅ ꯎꯕ ꯃꯤꯁꯛ ꯑꯗꯨꯒ ꯍꯦꯛꯇ ꯅꯨꯡꯁꯤꯅꯔꯒꯦ꯫" ꯋꯥꯈꯜ ꯑꯁꯤ ꯈꯟꯗꯨꯅ ꯇꯣꯌꯥꯝꯕꯤ ꯂꯥꯏꯔꯦꯝꯕꯤꯅ ꯃꯥꯏꯀꯩ ꯑꯗꯣꯝꯗ ꯀꯅꯥ ꯂꯩꯕ ꯎꯒꯦ ꯍꯥꯏꯗꯨꯅ ꯑꯁꯨꯝ ꯀꯣꯏꯅ ꯌꯦꯡꯂꯛꯏ꯫ ꯃꯈꯥ ꯄꯥꯡꯅ ꯂꯩꯈ꯭ꯔꯤꯕ ꯂꯝꯕꯤ ꯑꯗꯣꯝꯗ ꯍꯟꯅ ꯌꯦꯡꯂꯨꯕꯗ ꯑꯍꯣꯡꯕ ꯀꯧꯕ ꯅꯨꯄꯥ ꯑꯃꯅ ꯊꯕꯛ ꯁꯨꯗꯨꯅ ꯂꯩꯔꯤꯕ ꯑꯗꯨꯕꯨ ꯍꯦꯛ ꯎꯔꯨꯔꯦ꯫ ꯃꯍꯥꯛꯄꯨ ꯎꯔꯨꯕ ꯃꯤꯀꯨꯞ ꯑꯗꯨꯗ ꯂꯥꯏꯔꯦꯝꯕꯤ ꯃꯥꯒꯤ ꯄꯥꯏ ꯃꯅꯨꯡꯗ ꯑꯁꯨꯝꯅ ꯈꯜꯂꯛꯂꯦ, "ꯆꯦꯡꯂꯧ ꯁꯛꯅ ꯍꯦꯟꯕ ꯄꯥꯈꯪ ꯃꯁꯥ ꯃꯎ ꯐꯕ ꯑꯍꯣꯡꯕꯁꯦ ꯃꯍꯥꯛꯀꯤ ꯇꯥꯂꯣꯏ ꯂꯩꯇꯦ꯫ ꯃꯊꯟꯇ ꯁꯨꯔ ꯅꯣꯝꯂꯒ ꯆꯥꯕꯅꯤ꯫ ꯃꯊꯟꯇ ꯌꯨꯝ ꯑꯗꯨꯗ ꯂꯩꯗꯨꯅ ꯃꯊꯟꯇ ꯍꯤꯡꯖꯕꯅꯤ꯫ ꯑꯗꯨꯅ ꯑꯩ ꯑꯁꯦ ꯃꯥꯒꯤ ꯅꯨꯄꯤ ꯑꯣꯏꯅ ꯃꯍꯥꯛꯀꯤ ꯌꯨꯝ ꯑꯗꯨꯗ ꯂꯩꯔꯨꯔꯒꯦ꯫" ꯂꯥꯏꯔꯦꯝꯕꯤ ꯃꯥꯅ ꯑꯁꯨꯝ ꯈꯜꯂꯗꯨꯅ ꯄꯥꯈꯪ ꯃꯥꯒꯤ ꯌꯨꯝ ꯃꯅꯨꯡꯗ ꯂꯣꯟꯅ ꯆꯪꯂꯝꯃꯤ꯫ ꯑꯗꯨꯒ ꯃꯐꯝ ꯆꯥꯕ ꯑꯃꯗ ꯂꯣꯠꯇꯨꯅ ꯂꯩꯔꯝꯃꯤ꯫ ꯑꯍꯣꯡꯕꯅ ꯃꯥꯒꯤ ꯌꯨꯝ ꯑꯗꯨꯗ ꯂꯩꯔꯤꯕ ꯃꯈꯩꯅ ꯇꯣꯌꯥꯝꯕꯤꯅ ꯂꯣꯠꯇꯨꯅ ꯂꯩ, ꯑꯗꯨꯒ ꯃꯍꯥꯛꯅ ꯊꯕꯛ ꯍꯦꯛ ꯁꯨꯕ ꯆꯠꯈ꯭ꯔꯒꯅ ꯂꯣꯠꯂꯤꯕ ꯑꯗꯣ ꯊꯣꯛꯂꯛꯇꯨꯅ ꯌꯨꯝꯒꯤ ꯊꯕꯛ ꯏꯪꯈꯥꯡꯁꯤꯡ ꯑꯗꯨꯕꯨ ꯂꯣꯏꯅ ꯂꯣꯏꯁꯤꯟꯕꯤꯔꯝꯃꯤ꯫ "ꯉꯁꯤꯗꯤ ꯌꯨꯝ ꯑꯁꯤꯒꯤ ꯆꯥꯏꯔꯤꯕꯁꯤꯡ ꯑꯁꯦ ꯂꯣꯏꯅ ꯁꯤꯠꯇꯣꯛ ꯁꯦꯡꯗꯣꯛꯂꯒꯦ, ꯑꯗꯨꯒ ꯐꯖꯅ ꯅꯥꯟꯅ ꯋꯥꯏ ꯇꯩꯊꯣꯛꯂꯒꯦ꯫ ꯐꯛꯂꯥꯡꯁꯤꯡ ꯑꯁꯤꯁꯨ ꯃꯤꯔꯥꯡ ꯌꯥꯝꯅ ꯊꯨꯔꯦ꯫" ꯑꯁꯤ ꯈꯟꯗꯨꯅ ꯁꯨꯝꯖꯤꯠ ꯑꯃ ꯄꯥꯏꯔꯒ ꯃꯤꯔꯥꯡꯁꯤꯡ ꯑꯗꯨꯕꯨ ꯀꯟꯊꯗꯨꯅ ꯁꯤꯠꯇꯣꯛꯂꯝꯃꯤ, ꯑꯗꯨꯒ ꯐꯖꯅ ꯅꯥꯟꯅ ꯋꯥꯏ ꯇꯩꯊꯣꯛꯂꯝꯃꯤ꯫ ꯅꯨꯃꯤꯗꯥꯡ ꯋꯥꯏꯒꯤ ꯃꯇꯝ ꯑꯗꯨꯗ ꯑꯍꯣꯡꯕꯅ ꯃꯌꯨꯝꯗ ꯍꯜꯂꯛꯄ ꯃꯇꯝꯗ ꯃꯥꯒꯤ ꯌꯨꯝ ꯑꯗꯨꯗꯤ ꯋꯥꯏꯒ ꯇꯩꯊꯣꯛꯇꯨꯅ ꯌꯥꯝꯅ ꯅꯥꯟꯅ ꯂꯩꯔꯝꯕ ꯑꯗꯨꯕꯨ ꯎꯔꯝꯃꯤ꯫ "ꯑꯦ, ꯀꯅꯥꯅꯣ ꯑꯩꯒꯤ ꯌꯨꯝ ꯑꯁꯤꯗ ꯆꯪꯗꯨꯅ ꯋꯥꯏ ꯇꯩꯔꯝꯂꯤꯕ ꯃꯤꯁꯛ ꯑꯁꯤꯕꯣ? ꯑꯣ, ꯑꯣ, ꯂꯩꯀꯥꯏꯒꯤ ꯃꯤꯅ ꯇꯧꯕ ꯁꯣꯏꯗꯅ ꯑꯣꯏꯔꯝꯒꯅꯤ꯫ ꯐꯅ ꯑꯗꯨꯝ ꯐꯔꯦ꯫" ꯃꯊꯪꯒꯤ ꯅꯨꯃꯤꯠꯅꯤ꯫ ꯉꯁꯤꯁꯨ ꯑꯍꯣꯡꯕꯗꯣ ꯊꯕꯛ ꯁꯨꯕ ꯑꯃꯨꯛ ꯆꯠꯈꯤꯔꯝꯃꯤ꯫ ꯑꯍꯣꯡꯕ ꯊꯕꯛ ꯁꯨꯕ ꯍꯦꯛ ꯆꯠꯈꯤꯕꯒ ꯏꯃꯨꯡꯗ ꯂꯨꯝꯗꯨꯅ ꯂꯩꯔꯤꯕ ꯇꯣꯌꯥꯝꯕꯤꯗꯣ ꯊꯣꯛꯂꯛꯏ꯫ "ꯉꯁꯤꯗꯤ ꯑꯩꯕꯨ ꯀꯔꯤ ꯊꯕꯛ ꯑꯣꯏꯅ ꯇꯧꯕꯤꯔꯁꯤꯒꯦ? ꯐꯔꯦ, ꯃꯍꯥꯛꯅ ꯆꯥꯅꯕ ꯆꯥꯛꯄꯨ ꯑꯣꯏꯅ ꯊꯣꯡꯕꯤꯔꯒꯦ꯫" ꯑꯁꯤ ꯈꯟꯗꯨꯅ ꯇꯣꯌꯥꯝꯕꯤꯅ ꯆꯥꯛꯈꯨꯝꯗ ꯆꯪꯂꯝꯃꯤ, ꯑꯗꯨꯒ ꯃꯊꯦꯜ ꯂꯨꯀꯣꯏ ꯃꯌꯥꯝ ꯑꯃ ꯊꯣꯡꯕꯤꯔꯝꯃꯤ꯫ ꯃꯊꯦꯜꯁꯤꯡ ꯑꯗꯨꯕꯨ ꯐꯖꯅ ꯊꯣꯡꯂꯒ ꯄꯨꯈꯝ ꯇꯦꯡꯀꯣꯠꯇ ꯐꯖꯅ ꯍꯥꯞꯇꯨꯅ ꯀꯨꯞꯁꯤꯟꯗꯨꯅ ꯊꯝꯂꯝꯃꯤ꯫ ꯑꯗꯨꯒ ꯃꯍꯥꯛꯀꯤ ꯂꯣꯠꯐꯝ ꯑꯗꯨꯗ ꯆꯪꯁꯤꯟꯗꯨꯅ ꯑꯃꯨꯛ ꯂꯣꯠꯇꯨꯅ ꯂꯩꯈꯤꯔꯝꯃꯤ꯫ ꯉꯥꯏꯍꯥꯛꯀꯤ ꯃꯇꯨꯡ ꯑꯍꯣꯡꯕꯗꯣ ꯃꯌꯨꯝꯗ ꯍꯜꯂꯛꯂꯝꯃꯤ꯫ "ꯉꯁꯤꯗꯤ ꯌꯥꯝꯅ ꯋꯥꯔꯦ, ꯑꯗꯨꯅꯅꯦ, ꯏꯟꯁꯥꯡ ꯑꯍꯥꯎꯕ ꯑꯃꯠꯇ ꯊꯣꯡꯗꯨꯅ ꯑꯣꯏꯅ ꯆꯥꯔꯒꯦ꯫" ꯑꯁꯤ ꯈꯟꯗꯨꯅ ꯇꯨꯔꯦꯜꯗ ꯀꯨꯝꯗꯨꯅ ꯃꯁꯥ ꯑꯗꯣ ꯐꯖꯅ ꯏꯔꯨ ꯂꯨꯊꯣꯛꯂꯝꯃꯤ, ꯑꯗꯨꯒ ꯆꯥꯛꯈꯨꯝ ꯇꯝꯅ ꯆꯪꯂꯛꯏ꯫ ꯆꯥꯛꯈꯨꯝ ꯑꯗꯨꯗ ꯀꯨꯞꯇꯨꯅ ꯂꯩꯔꯤꯕ ꯑꯗꯨꯕꯨ ꯎꯔꯝꯃꯤ꯫ ꯃꯗꯨꯕꯨ ꯍꯥꯏꯒꯠꯇꯨꯅ ꯌꯦꯡꯂꯨꯕꯗ ꯆꯥꯛ ꯆꯥꯂꯨꯛ ꯑꯃ ꯌꯥꯎꯗꯨꯅ ꯂꯩꯔꯝꯕ ꯑꯗꯨꯕꯨ ꯎꯔꯝꯃꯤ꯫ ꯃꯗꯨꯕꯨ ꯎꯕꯗ ꯑꯍꯣꯡꯕ ꯃꯥꯗꯤ ꯉꯛꯄ ꯐꯥꯎꯔꯝꯃꯤ꯫ "ꯀꯅꯥꯅꯣ ꯅꯨꯃꯤꯠ ꯈꯨꯗꯤꯡꯒꯤ ꯑꯩꯒꯤ ꯌꯨꯝ ꯑꯁꯤꯗ ꯆꯪꯗꯨꯅ ꯊꯕꯛ ꯇꯧꯕꯤꯔꯝꯂꯤꯕ ꯃꯤꯑꯣꯏ ꯑꯁꯤꯕꯣ? ꯉꯔꯥꯡꯅ ꯋꯥꯏ ꯇꯩꯔꯝꯃꯤ, ꯉꯁꯤꯅ ꯑꯃꯨꯛ ꯆꯥꯛꯈꯨꯝꯗ ꯆꯪꯗꯨꯅ ꯆꯥꯛ ꯊꯣꯡꯕꯤꯔꯝꯃꯤ꯫" ꯑꯗꯨꯕꯨ ꯑꯍꯣꯡꯕ ꯃꯕꯨꯛꯀ ꯂꯥꯝꯕꯅꯤ꯫ ꯑꯍꯥꯎꯕ ꯃꯊꯦꯜ ꯂꯨꯀꯣꯏ ꯑꯗꯨꯅ ꯃꯥꯡꯗ ꯂꯩꯔꯕ ꯑꯗꯨꯗ ꯆꯥꯅꯤꯡꯃꯟꯈ꯭ꯔꯗꯨꯅ ꯆꯥꯂꯨꯛ ꯑꯗꯨꯕꯨ ꯐꯠ ꯊꯥꯡꯗꯗꯨꯅ ꯆꯥꯔꯝꯃꯤ꯫ "ꯑꯦꯟꯁꯥꯡ ꯃꯊꯦꯜꯁꯤꯡ ꯑꯁꯤꯗꯤ ꯑꯣꯟꯊꯣꯛꯅ ꯍꯥꯎꯈ꯭ꯔꯦꯗ, ꯀꯅꯥꯅꯕꯨ ꯊꯣꯡꯕ ꯑꯣꯏꯔꯤꯕꯖꯥꯠꯅꯣ?" ꯑꯁꯤ ꯍꯥꯏꯔꯒ ꯆꯥꯛꯁꯤꯡ ꯑꯗꯣ ꯂꯣꯏꯅ ꯆꯥꯊꯣꯛꯂꯝꯃꯤ꯫ ꯑꯁꯨꯝꯅ ꯑꯁꯨꯝ ꯇꯧꯔꯛꯄ ꯑꯁꯤꯅ ꯍꯧꯖꯤꯛꯇꯤ ꯊꯥꯕꯨꯡ 7 ꯁꯨꯖꯤꯟꯈꯤꯔꯝꯃꯤ꯫ ꯅꯣꯡꯃꯅ ꯋꯥꯏ ꯇꯩꯔꯝꯃꯤ, ꯅꯣꯡꯃꯅ ꯃꯥꯒꯤ ꯃꯐꯤ ꯑꯃꯣꯠꯄ ꯁꯨꯔꯝꯕ, ꯅꯣꯡꯃꯅ ꯆꯥꯛꯈꯨꯝꯗ ꯆꯪꯗꯨꯅ ꯆꯥꯛ ꯊꯣꯡꯂꯝꯕ ꯑꯁꯤꯅꯆꯤꯡꯕ ꯊꯕꯛꯁꯤꯡ ꯑꯁꯦ ꯂꯦꯞꯄ ꯂꯩꯇ ꯑꯁꯨꯝ ꯇꯧꯔꯝꯃꯤ꯫ ꯃꯇꯝ ꯑꯁꯤꯗ ꯂꯣꯠꯇꯨꯅ ꯂꯩꯕꯤ ꯇꯣꯌꯥꯝꯕꯤꯅ ꯈꯜꯂꯤ, "ꯑꯩꯅ ꯄꯥꯈꯪ ꯑꯍꯣꯡꯕꯒꯤ ꯃꯌꯨꯝ ꯑꯁꯤꯗ ꯆꯦꯡꯂꯧ ꯁꯛ ꯂꯣꯠꯇꯨꯅ ꯂꯩꯔꯛꯂꯤꯕ ꯑꯁꯦ ꯊꯥꯕꯨꯡ 7 ꯁꯨꯖꯤꯟꯈ꯭ꯔꯦ꯫ ꯃꯈꯥ ꯇꯥꯅ ꯂꯣꯠꯇꯨꯅ ꯂꯩꯊꯕ ꯌꯥꯗ꯭ꯔꯦ꯫ ꯃꯍꯥꯛꯀꯤ ꯐꯤꯁꯨ ꯐꯤꯖꯥꯝ ꯇꯧꯗꯨꯅ ꯆꯥꯛꯊꯣꯡ ꯋꯥꯏꯔꯝ ꯇꯧꯕ ꯑꯁꯦ ꯉꯁꯤꯗꯒꯤ ꯂꯦꯞꯂꯒꯦ꯫ ꯉꯁꯤꯒꯤ ꯀꯣꯔꯧ ꯅꯨꯃꯤꯠ ꯑꯁꯤꯗ ꯃꯍꯥꯛꯅ ꯍꯣꯔꯦꯟ ꯄꯥꯠꯇꯒꯤ ꯀꯥꯔꯛꯄ ꯃꯇꯝꯗ ꯊꯥꯕꯨꯝ 7 ꯂꯣꯠꯂꯕ ꯂꯥꯏꯔꯦꯝꯕꯤ ꯑꯩꯒꯤ ꯆꯦꯡꯂꯧ ꯁꯛ ꯑꯁꯦ ꯇꯥꯛꯂꯒꯦ꯫" ꯉꯁꯤꯗꯤ ꯑꯍꯣꯡꯕ ꯑꯗꯣ ꯈꯔ ꯊꯦꯡꯂꯞꯅ ꯃꯌꯨꯝꯗ ꯍꯜꯂꯛꯂꯝꯃꯤ꯫ ꯄꯥꯠꯇꯒꯤ ꯉꯥ ꯈꯔꯁꯨ ꯐꯥꯔꯛꯇꯨꯅ ꯇꯨꯡꯒꯣꯜ ꯑꯗꯨꯗ ꯌꯧꯔꯝꯃꯤ꯫ ꯃꯁꯥ ꯑꯗꯣ ꯋꯥꯔꯗꯨꯅ ꯃꯥꯡꯒꯣꯜ ꯑꯗꯨꯗ ꯉꯥꯏꯍꯥꯛ ꯐꯝꯗꯨꯅ ꯄꯣꯊꯥꯔꯝꯃꯤ꯫ ꯉꯥꯏꯍꯥꯛ ꯄꯣꯊꯥꯔꯒ ꯏꯃꯨꯡꯗ ꯆꯪꯂꯛꯂꯝꯃꯤ꯫ ꯑꯍꯣꯡꯕ ꯃꯍꯥꯛꯀꯤ ꯋꯥꯈꯜꯗꯁꯨ ꯃꯍꯥꯛꯀꯤ ꯏꯃꯨꯡꯗ ꯊꯕꯛ ꯏꯪꯈꯥꯡ ꯇꯧꯔꯝꯂꯤꯕ ꯃꯤꯁꯛ ꯑꯁꯤꯕꯨ ꯀꯅꯥꯅꯣ ꯍꯥꯏꯕ ꯑꯁꯦ ꯌꯥꯝꯅ ꯈꯪꯅꯤꯡꯕꯖꯥꯠꯅꯤ꯫ ꯑꯗꯨꯕꯨ ꯈꯪꯗꯣꯛꯄ ꯉꯝꯗꯦ꯫ ꯀꯔꯤꯒꯨꯝꯕ ꯀꯥꯟꯗꯁꯨ ꯄꯥꯠꯇ ꯆꯠꯄ ꯑꯗꯨ ꯆꯠꯇꯕ ꯃꯈꯩ ꯃꯁꯛ ꯑꯔꯣꯠꯄ ꯑꯗꯨꯕꯨ ꯈꯪꯗꯣꯛꯅꯕ ꯍꯣꯠꯅꯒꯦ ꯍꯥꯏꯅ ꯇꯧꯕꯗ ꯑꯗꯨꯃꯛ ꯑꯔꯦꯝꯕ ꯇꯥꯗꯨꯅ ꯈꯪꯗꯣꯛꯄ ꯉꯝꯈꯤꯗꯕꯅꯤ꯫ ꯑꯍꯣꯡꯕꯅ ꯏꯃꯨꯡꯗ ꯆꯪꯗꯨꯅ ꯀꯣꯏꯌꯦꯡ ꯌꯦꯡꯂꯝꯃꯤ, ꯑꯗꯨꯕꯨ ꯃꯃꯤꯠ ꯑꯗꯨꯅ ꯀꯔꯤꯁꯨ ꯎꯔꯝꯗꯦ꯫ ꯅꯍꯥꯟ ꯃꯈꯩꯗꯤ ꯆꯥꯛ ꯊꯣꯡꯗꯨꯅ ꯊꯝꯂꯝꯕ ꯑꯗꯨꯁꯨ ꯉꯁꯤꯗꯤ ꯊꯝꯂꯝꯗ꯭ꯔꯦ꯫ "ꯉꯁꯤꯗꯤ ꯆꯥꯛꯀ ꯑꯃꯠꯇ ꯊꯣꯡꯗꯨꯅ ꯊꯝꯂꯝꯗ꯭ꯔꯦꯅꯦ꯫ ꯁꯛ ꯂꯣꯠꯄ ꯃꯤꯁꯛ ꯑꯗꯣ ꯋꯥꯔꯕ ꯖꯥꯠꯂꯥ? ꯐꯅꯗꯤ ꯀꯨꯏꯔꯦꯀꯣ ꯃꯥꯅ ꯑꯩꯒꯤ ꯏꯐꯝꯗ ꯂꯣꯠꯇꯨꯅ ꯂꯩꯔꯛꯂꯤꯕ ꯑꯁꯦ꯫ ꯑꯩꯅ ꯃꯁꯛ ꯈꯪꯗꯣꯛꯅꯕ ꯀꯌꯥꯔꯛ ꯍꯣꯠꯅꯔꯕꯁꯨ ꯈꯪꯗꯣꯛꯄꯗꯤ ꯑꯗꯨꯃꯛ ꯉꯝꯗ꯭ꯔꯦꯀꯣ꯫ ꯑꯍꯣꯡꯕ ꯑꯩꯁꯦ ꯄꯪꯁꯨ ꯄꯪꯈ꯭ꯔꯦꯗ꯫ ꯐꯔꯦ, ꯃꯥꯅ ꯆꯥꯛ ꯊꯣꯡꯂꯝꯗ꯭ꯔꯕꯅꯤꯅ ꯑꯩꯅ ꯑꯃꯨꯛ ꯊꯣꯡꯕ ꯇꯥꯔꯦꯗꯅ, ꯆꯥꯛꯁꯨ ꯑꯣꯟꯊꯣꯛꯅ ꯂꯥꯝꯈ꯭ꯔꯦꯗ꯫" ꯑꯁꯤ ꯈꯟꯗꯨꯅ ꯆꯥꯛꯈꯨꯝꯗ ꯆꯪꯗꯨꯅ ꯆꯥꯛ ꯊꯣꯡꯕ ꯍꯧꯔꯝꯃꯤ꯫ ꯑꯍꯣꯡꯕꯅ ꯆꯥꯛꯈꯨꯝꯗ ꯂꯩꯔꯤꯉꯩ ꯇꯥꯟꯖꯥ ꯑꯗꯨꯗ ꯏꯃꯨꯡꯗ ꯂꯨꯝꯗꯨꯅ ꯂꯩꯕꯤ ꯇꯣꯌꯥꯝꯕꯤ ꯂꯥꯏꯔꯦꯝꯕꯤꯗꯣ ꯃꯍꯥꯛꯀꯤ ꯂꯣꯠꯐꯝ ꯑꯗꯨꯗꯒꯤ ꯇꯞꯅ ꯊꯣꯛꯂꯛꯂꯦ, ꯑꯗꯨꯒ ꯆꯥꯛ ꯊꯣꯡꯂꯤꯕ ꯑꯍꯣꯡꯕꯒꯤ ꯃꯅꯤꯡ ꯑꯗꯨꯋꯥꯏꯗ ꯂꯦꯞꯇꯨꯅ ꯂꯩꯔꯝꯃꯤ꯫ ꯃꯍꯥꯛꯅ ꯊꯣꯛꯂꯛꯇꯨꯅ ꯂꯩꯕꯗꯣ ꯑꯍꯣꯡꯕꯅꯁꯨ ꯎꯔꯝꯃꯤ꯫ ꯃꯗꯨꯕꯨ ꯎꯔꯨꯕꯗ ꯃꯍꯥꯛꯇꯤ ꯉꯛꯄꯅ ꯂꯣꯏꯈ꯭ꯔꯦ꯫ ꯅꯨꯄꯤ ꯑꯗꯨꯕꯨ ꯌꯦꯡꯗꯨꯅ ꯊꯨꯅ ꯍꯥꯏꯔꯛꯏ, "ꯅꯍꯥꯛ ꯀꯅꯥꯅꯣ? ꯅꯍꯥꯛꯅ ꯀꯔꯤꯒꯤꯅꯣ ꯆꯦꯡꯂꯧ ꯁꯛ ꯂꯣꯠꯇꯨꯅ ꯄꯥꯈꯪ ꯑꯩꯒꯤ ꯂꯥꯏꯔ ꯈꯥꯡꯄꯣꯛꯁꯪ ꯑꯁꯤꯗ ꯅꯨꯃꯤꯠ ꯈꯨꯗꯤꯡꯒꯤ ꯌꯥꯏꯔꯛꯄꯗꯤ? ꯂꯝꯂꯦꯟ ꯂꯝꯗꯝ ꯀꯗꯥꯏꯗꯒꯤꯅꯣ? ꯄꯂꯦꯝ ꯄꯟꯊꯧ ꯀꯅꯥꯅ ꯄꯣꯛꯄꯅꯣ ꯅꯪꯕꯨ? ꯅꯌꯨꯝ ꯃꯣꯡꯕ ꯌꯨꯝꯒ ꯂꯩꯖꯗ꯭ꯔꯕ꯭ꯔꯥ? ꯅꯪꯅ ꯑꯩꯒꯤꯗ ꯂꯣꯠꯄꯗꯤ ꯀꯔꯤꯒꯤꯅꯣ ꯍꯥꯏꯌꯨ꯫" ꯇꯣꯌꯥꯝꯕꯤ ꯂꯥꯏꯔꯦꯝꯕꯤ ꯃꯍꯥꯛꯅ ꯄꯥꯈꯪ ꯃꯥꯅ ꯆꯤꯡꯅꯔꯤꯕꯁꯤꯡ ꯑꯗꯣ ꯀꯣꯛꯅꯅꯕ ꯍꯥꯏꯗꯨꯅ ꯇꯞꯅ ꯍꯥꯏꯔꯛꯏ, "ꯑꯗꯨꯝꯅ ꯇꯧꯕ ꯍꯧꯅꯗꯦ꯫ ꯑꯩ ꯑꯁꯦ ꯃꯇꯝ ꯑꯃꯗ ꯂꯥꯏꯔꯦꯝꯕꯤ ꯑꯃ ꯑꯣꯏꯖꯔꯝꯂꯕꯁꯨ ꯍꯧꯖꯤꯛꯇꯤ ꯅꯪꯒꯤ ꯂꯣꯏꯅꯕꯤ ꯑꯣꯏꯔꯕꯅꯤ꯫ ꯑꯩꯅ ꯌꯨꯝ ꯑꯁꯤꯗ ꯁꯛ ꯂꯣꯠꯇꯨꯅ ꯂꯩꯈ꯭ꯔꯤꯕ ꯑꯗꯣ ꯅꯪꯒꯤ ꯂꯣꯏꯅꯕꯤ ꯅꯨꯄꯤ ꯑꯃꯅꯤ ꯈꯜꯂꯒ ꯂꯩꯈ꯭ꯔꯤꯕꯅꯤ꯫ ꯑꯗꯨꯅꯅꯤ ꯅꯪꯒꯤ ꯅꯇꯦꯡ ꯑꯗꯨꯃꯛ ꯑꯩꯅ ꯂꯣꯟꯅ ꯄꯥꯡꯂꯝꯂꯤꯕ꯫" ꯑꯍꯣꯡꯕꯅ, "ꯐꯔꯦ, ꯑꯗꯨꯗꯤ ꯅꯪꯕꯨ ꯑꯩꯒꯤ ꯇꯥꯂꯣꯏ ꯑꯣꯏꯅ ꯂꯧꯁꯤꯜꯂꯒꯦ, ꯑꯗꯨꯒ ꯑꯩꯒꯤ ꯃꯜꯂꯕ ꯌꯨꯝ ꯑꯁꯤꯗ ꯑꯩꯈꯣꯏ ꯑꯅꯤ ꯄꯨꯟꯅ ꯂꯩꯃꯤꯟꯅꯔꯁꯤ꯫ ꯅꯪꯁꯨ ꯑꯩꯒꯤ ꯏꯇꯦꯡ ꯄꯥꯡꯉꯨ꯫ ꯑꯩꯗꯤ ꯂꯥꯏꯔꯕ ꯃꯆꯥꯅꯤ꯫ ꯀꯔꯤꯒꯨꯝꯕ ꯅꯪꯅ ꯑꯩꯕꯨ ꯊꯥꯗꯣꯛꯇꯨꯅ ꯆꯠꯈꯤꯕ ꯊꯣꯛꯂꯕꯗꯤ ꯃꯤꯀꯨꯞ ꯑꯗꯨꯗ ꯂꯥꯏꯔꯦꯝꯕꯤ ꯅꯪꯒꯤ ꯑꯔꯣꯏꯕ ꯃꯤꯀꯨꯞ ꯍꯥꯏꯕꯗꯣ ꯑꯣꯏꯌꯨꯀꯣ꯫" ꯇꯣꯌꯥꯝꯕꯤꯅ, "ꯑꯩ ꯀꯔꯤꯁꯨ ꯅꯪꯕꯨ ꯊꯥꯗꯣꯛꯇꯨꯅ ꯆꯠꯈ꯭ꯔꯔꯣꯏꯌꯦ꯫ ꯀꯔꯤꯒꯨꯝꯕ ꯆꯠꯈꯤꯕ ꯊꯣꯛꯂꯕꯗꯤ, ꯍꯣꯏ, ꯅꯪꯅ ꯄꯤꯔꯤꯕ ꯁꯥꯞ ꯑꯗꯨꯃꯛ ꯊꯨꯡꯕ ꯉꯝꯕ ꯑꯣꯏꯖꯒꯦ꯫" ꯅꯨꯃꯤꯠ ꯑꯁꯤꯗꯒꯤ ꯃꯈꯣꯏ ꯑꯅꯤ ꯌꯨꯝ ꯑꯗꯨꯗ ꯅꯨꯡꯉꯥꯏꯅ ꯂꯩꯃꯤꯟꯅꯔꯝꯃꯤ꯫ ꯅꯨꯃꯤꯠ ꯈꯨꯗꯤꯡꯒꯤ ꯑꯍꯣꯡꯕꯅ ꯄꯥꯠꯇ ꯀꯨꯝꯗꯨꯅ ꯂꯦꯝꯂꯩ ꯉꯥ ꯐꯥꯔꯝꯃꯤ, ꯑꯗꯨꯒ ꯇꯣꯌꯥꯝꯕꯤꯅ ꯌꯨꯝꯒꯤ ꯊꯕꯛ ꯏꯪꯈꯥꯡꯁꯤꯡ ꯑꯗꯨꯕꯨ ꯂꯣꯏꯁꯤꯜꯂꯝꯃꯤ꯫ ꯃꯇꯝ ꯑꯁꯤꯗ ꯇꯣꯌꯥꯝꯕꯤꯅ ꯀꯔꯤꯒꯨꯝꯕ ꯊꯕꯛ ꯑꯃ ꯇꯧꯒꯦ ꯍꯥꯏꯅ ꯈꯜꯂꯛꯂꯝꯃꯤ꯫ ꯃꯄꯨꯔꯣꯏꯕꯕꯨ ꯌꯦꯡꯗꯨꯅ ꯍꯥꯏꯔꯛꯏ, "ꯇꯥꯕꯤꯔꯤꯕ꯭ꯔꯣ? ꯀꯔꯤꯒꯨꯝꯕ ꯋꯥꯐꯝ ꯑꯃꯠꯇ ꯍꯥꯏꯖꯒꯦ꯫ ꯂꯩꯔꯝꯂꯦꯟꯗꯒꯤ ꯑꯩꯅ ꯈꯣꯡꯒꯨꯜꯂꯤꯕ ꯀꯨꯝꯊꯔꯛꯈꯤꯕ ꯏꯁꯥꯕꯤ ꯃꯍꯥꯛ ꯑꯗꯣ ꯑꯃꯨꯛ ꯊꯦꯡꯅꯕꯁꯨ ꯌꯥꯏ꯫ ꯃꯥꯅ ꯑꯩꯕꯨ ꯀꯔꯤꯒꯨꯝꯕ ꯊꯦꯡꯅꯔꯕꯗꯤ ꯄꯨꯗꯨꯅ ꯆꯠꯈꯤꯒꯦ ꯁꯣꯏꯗꯅ ꯍꯥꯏꯔꯛꯀꯅꯤ꯫ ꯑꯗꯨꯅ ꯃꯇꯝ ꯑꯗꯨꯗ ꯑꯩꯅ ꯉꯝꯂꯣꯏ ꯍꯥꯏꯅ ꯍꯥꯏꯕ ꯌꯥꯅꯕ ꯊꯕꯛ ꯑꯃ ꯇꯧꯗꯕ ꯌꯥꯔꯣꯏꯗꯧꯔꯤ꯫" ꯑꯍꯣꯡꯕꯅ, "ꯀꯔꯤ ꯊꯕꯛꯅꯣ ꯅꯪꯅ ꯇꯧꯅꯤꯡꯂꯤꯕ ꯑꯗꯨꯕꯨ? ꯁꯦ, ꯍꯦꯛꯇ ꯍꯥꯏꯌꯨ, ꯑꯩꯈꯣꯏ ꯑꯅꯤ ꯄꯨꯟꯅ ꯇꯧꯁꯤ꯫" ꯑꯗꯨꯕꯨꯔꯣ, ꯅꯪꯅꯅꯦ ꯆꯤꯡꯗ ꯍꯧꯕ ꯑꯆꯧꯕ ꯎ ꯑꯃ ꯌꯥꯟꯗꯨꯅ ꯂꯦꯞꯃꯨꯛ ꯋꯥꯡꯅ ꯃꯀꯛ ꯑꯃ ꯀꯛꯄꯤꯌꯨ꯫ ꯃꯀꯛ ꯑꯗꯨꯗ ꯏꯁꯥꯕꯤ ꯃꯥꯒꯤ ꯁꯛꯇꯝꯕꯨ ꯍꯛꯇꯨꯅ ꯁꯦꯝꯖꯒꯦ꯫ ꯃꯤꯇꯝ ꯑꯗꯨꯅꯕꯨ ꯂꯩꯔꯕꯗꯤ ꯍꯌꯦꯡ ꯀꯣꯟꯅ ꯏꯁꯥꯕꯤ ꯃꯥꯕꯨ ꯊꯦꯡꯅꯕ ꯇꯥꯔꯕꯁꯨ ꯑꯩꯅ ꯃꯥꯏ ꯂꯩꯗꯨꯅ ꯆꯦꯟꯕ ꯉꯝꯒꯅꯤ꯫" ꯑꯍꯣꯡꯕꯅ, "ꯍꯣꯏ, ꯐꯔꯦ, ꯑꯗꯨꯗꯤ ꯑꯩ ꯆꯤꯡꯗꯒꯤ ꯎ ꯌꯥꯜꯂꯨꯔꯒꯦ꯫" ꯑꯁꯤ ꯍꯥꯏꯗꯨꯅ ꯑꯍꯣꯡꯕꯁꯨ ꯁꯤꯡꯖꯪ ꯑꯃ ꯄꯥꯏꯗꯨꯅ ꯎ ꯌꯥꯟꯕ ꯆꯠꯈꯤꯔꯝꯃꯤ꯫ ꯃꯍꯥꯛꯅ ꯉꯁꯤ ꯎ ꯌꯥꯟꯒꯅꯤ ꯍꯥꯏꯅ ꯈꯣꯡꯁꯥꯜꯂꯛꯂꯤꯕ ꯆꯤꯡ ꯑꯁꯤ ꯑꯆꯝꯕ ꯑꯃ ꯅꯠꯇꯦ, ꯂꯩꯌꯥꯝꯁꯤꯡꯒꯤ ꯌꯥꯀꯥꯕꯨꯡꯅꯤ ꯍꯥꯏꯅꯩ꯫ ꯃꯤ ꯀꯌꯥ ꯇꯣꯏꯅ ꯃꯐꯝ ꯑꯁꯤꯗ ꯆꯠꯅꯗꯦ, ꯆꯪꯅꯗꯦ꯫ ꯌꯥꯔꯧꯁꯥꯁꯨ ꯑꯗꯨꯛꯀꯤ ꯃꯇꯤꯛ ꯃꯔꯥꯡ ꯀꯥꯏꯅ ꯂꯩ꯫ ꯑꯍꯣꯡꯕꯁꯨ ꯑꯁꯨꯝ ꯆꯪꯁꯤꯜꯂꯛꯂꯤ꯫ ꯀꯔꯝꯕ ꯎꯕꯨ ꯌꯥꯟꯕ ꯌꯥꯕꯒꯦ ꯍꯥꯏꯅ ꯃꯃꯤꯠꯇꯨꯅ ꯀꯣꯏꯌꯦꯡ ꯌꯦꯡꯉꯤ꯫ ꯃꯊꯟꯇ ꯑꯃꯨꯛ ꯍꯥꯏꯖꯩ, "ꯑꯩꯕꯨ ꯀꯔꯝꯕ ꯎ ꯑꯣꯏꯅ ꯌꯥꯜꯂꯁꯤꯒꯦ? ꯌꯥꯟꯒꯅꯤ ꯍꯥꯏꯅ ꯌꯥꯜꯂꯕꯗꯤ ꯃꯤꯇꯝ ꯑꯃ ꯁꯥꯕ ꯇꯥꯅꯕ ꯌꯥꯝꯅꯃꯛ ꯆꯥꯎꯕ ꯅꯠꯇ꯭ꯔꯕꯁꯨ ꯈꯨꯠ ꯑꯁꯤꯅ ꯂꯦꯡꯒꯣꯟꯕ ꯌꯥꯕ ꯎ ꯑꯃꯗꯤ ꯌꯥꯅꯤꯡꯉꯤꯁꯦ꯫" ꯑꯁꯤ ꯈꯟꯗꯨꯅ ꯃꯈꯥ ꯇꯥꯅ ꯃꯈꯣꯡ ꯊꯥꯡꯗꯨꯅ ꯌꯦꯡꯉꯤ꯫ ꯎꯃꯪ ꯑꯣꯏꯕꯅ ꯃꯈꯜ ꯃꯈꯥ ꯀꯌꯥꯒꯤ ꯎ ꯋꯥꯁꯨ ꯃꯔꯥꯡ ꯀꯥꯏꯅ ꯍꯧꯏ꯫ ꯎꯇꯥꯡ, ꯌꯥꯡꯂꯩ, ꯎꯔꯩꯔꯣꯝ ꯑꯁꯤꯅꯆꯤꯡꯕ ꯃꯈꯜ ꯀꯌꯥꯅꯤ ꯍꯧꯔꯤꯕ꯫ ꯑꯍꯣꯡꯕ ꯃꯊꯟꯇ ꯑꯃꯨꯛ ꯍꯥꯏꯖꯩ, "ꯑꯍꯣꯡꯕ ꯑꯩꯁꯦ ꯑꯣꯟꯊꯣꯛꯅꯁꯨ ꯄꯪꯉꯤꯗꯀꯣ꯫ ꯑꯩꯒꯤ ꯅꯨꯄꯤꯗ ꯃꯥꯅ ꯀꯔꯝꯕ ꯎꯕꯨ ꯄꯥꯝꯂꯤꯕꯅꯣ ꯍꯥꯏꯅ ꯍꯪꯂꯛꯂꯝꯒꯗꯕꯅꯤ꯫ ꯍꯧꯖꯤꯛꯇꯤ ꯑꯩ ꯊꯤꯐꯝ ꯈꯪꯗ꯭ꯔꯦ꯫ ꯑꯗꯨꯕꯨ ꯐꯔꯦ, ꯂꯥꯛꯀꯅꯤ ꯍꯥꯏꯅ ꯂꯥꯛꯈ꯭ꯔꯕꯅꯤꯅ ꯑꯃꯨꯛ ꯃꯥꯏ ꯂꯩꯗꯨꯅ ꯍꯜꯂꯔꯣꯏꯒꯦ꯫ ꯂꯥꯏꯅ ꯇꯝꯕ ꯑꯃ ꯂꯥꯛꯆꯔꯒꯅꯤ꯫ ꯑꯍꯣꯡꯕ ꯑꯩꯒꯤ ꯄꯨꯛꯅꯤꯡꯅ ꯈꯣꯏꯗꯥꯕ ꯎ ꯑꯃꯕꯨ ꯑꯣꯏꯅ ꯍꯦꯛꯇ ꯌꯥꯜꯂꯒꯦ꯫" ꯃꯕꯨꯛꯅꯤꯡꯅ ꯈꯣꯏꯗꯥꯕ ꯎ ꯑꯃꯕꯨ ꯑꯣꯏꯅ ꯌꯥꯜꯂꯒꯦ ꯈꯟꯗꯨꯅ ꯃꯕꯨꯛꯅꯤꯡꯅ ꯆꯤꯡꯅ ꯑꯁꯨꯝ ꯌꯦꯡꯂꯛꯄꯗ ꯎꯔꯩꯔꯣꯝ ꯄꯥꯝꯕꯤ ꯑꯗꯨꯗ ꯍꯦꯛ ꯃꯤꯇꯥꯔꯨꯔꯦ꯫ ꯎ ꯑꯗꯨꯒꯤ ꯃꯅꯥꯛꯇ ꯃꯍꯥꯛ ꯆꯪꯁꯤꯜꯂꯤ꯫ ꯃꯍꯥꯛꯅ ꯃꯈꯨꯠ ꯑꯅꯤ ꯑꯗꯨꯅ ꯂꯦꯡꯒꯣꯟꯗꯨꯅ ꯌꯦꯡꯕ ꯃꯇꯝꯗ ꯆꯞ ꯆꯥꯅ ꯊꯨꯡꯕ ꯍꯥꯏꯕꯗꯨ ꯑꯣꯏꯔꯦ꯫ ꯃꯥꯅ ꯈꯟꯕ ꯑꯗꯨꯒ ꯆꯞ ꯆꯥꯅꯔꯕꯗ, "ꯃꯁꯤ ꯑꯣꯏꯅ ꯍꯦꯛꯇ ꯌꯥꯜꯂꯒꯦ꯫" ꯑꯁꯤ ꯍꯥꯏꯗꯨꯅ ꯎ ꯑꯗꯨꯕꯨ ꯃꯈꯨꯠꯅ ꯄꯥꯏꯔꯤꯕ ꯁꯤꯡꯖꯪ ꯑꯗꯨꯅ ꯌꯥꯟꯕ ꯍꯧꯏ꯫ ꯃꯁꯥ ꯃꯎ ꯐꯕ ꯅꯨꯄꯥ ꯑꯃ ꯑꯣꯏꯕꯅ ꯁꯤꯡꯖꯪ ꯑꯗꯨꯅ ꯆꯣꯞ ꯆꯣꯞ ꯌꯥꯟꯕꯗ ꯌꯥꯝꯅ ꯊꯨꯅ ꯎ ꯑꯗꯨ ꯇꯠꯂꯤ꯫ ꯎꯔꯤ ꯋꯥꯔꯤ ꯈꯔ ꯇꯧꯗꯨꯅ ꯎ ꯑꯗꯨꯕꯨ ꯆꯦꯠꯅ ꯀꯤꯁꯤꯟꯗꯨꯅ ꯆꯤꯡꯂꯛꯂꯤ꯫ ꯑꯁꯨꯝꯅ ꯎ ꯑꯗꯨꯕꯨ ꯃꯍꯥꯛꯅ ꯃꯌꯨꯝ ꯇꯝꯅ ꯆꯤꯡꯂꯛꯂꯤ꯫ ꯃꯗꯨꯕꯨ ꯃꯌꯨꯝꯗ ꯄꯨꯗꯨꯅ ꯃꯥꯒꯤ ꯅꯨꯄꯤꯗ ꯁꯤꯟꯅꯔꯝꯃꯤ꯫ "ꯁꯦ ꯁꯦ, ꯅꯪꯅ ꯌꯥꯜꯂꯨ ꯍꯥꯏꯕ ꯎꯗꯣ ꯑꯗꯨꯅꯤ, ꯌꯥꯔꯗ꯭ꯔꯥ ꯌꯦꯡꯉꯨ꯫" ꯇꯣꯌꯥꯝꯕꯤ ꯃꯨꯟꯅ ꯌꯦꯡꯗꯨꯅ ꯈꯨꯝꯂꯛꯏ, "ꯌꯥꯔꯅꯤ, ꯆꯥꯎꯕ ꯁꯥꯡꯕ ꯑꯩꯅ ꯍꯦꯛ ꯄꯥꯝꯕ ꯍꯥꯏꯕꯗꯣ ꯊꯣꯛꯂꯦ꯫ ꯃꯁꯤꯕꯨ ꯅꯪꯅ ꯃꯤꯇꯝ ꯑꯣꯏꯅ ꯐꯖꯅ ꯁꯦꯝꯕꯤꯌꯨꯀꯣ꯫" ꯑꯍꯣꯡꯕꯅ, "ꯅꯪꯅ ꯍꯥꯏꯕ ꯑꯗꯨꯃꯛ ꯑꯩꯅ ꯇꯧꯒꯅꯤ꯫ ꯑꯩꯅ ꯃꯁꯤꯕꯨ ꯐꯖꯅ ꯃꯤꯇꯝ ꯑꯃ ꯑꯣꯏꯅ ꯁꯦꯝꯒꯅꯤ꯫" ꯎ ꯑꯗꯨꯕꯨ ꯑꯍꯣꯡꯕꯅ ꯌꯨꯝꯒꯤ ꯀꯥ ꯑꯃꯗ ꯄꯨꯁꯤꯜꯂꯝꯃꯤ꯫ ꯎ ꯑꯗꯨꯗ ꯃꯨꯟꯅ ꯌꯦꯡꯗꯨꯅ ꯃꯍꯥꯛ ꯋꯥꯈꯜ ꯇꯧꯔꯤ, ꯀꯔꯝꯕ ꯐꯤꯕꯝꯗ, ꯀꯔꯝꯕ ꯁꯛꯇꯝꯗ ꯃꯤꯇꯝ ꯑꯣꯏꯅ ꯍꯛꯇꯨꯅ ꯁꯦꯝꯒꯗꯒꯦ ꯍꯥꯏꯅ꯫ ꯅꯨꯃꯤꯠ ꯅꯤꯅꯤ ꯆꯨꯞꯅ ꯃꯨꯟꯅ ꯌꯦꯡꯗꯨꯅ ꯈꯜꯂꯤ꯫ ꯈꯟꯕꯗ ꯑꯋꯥꯕ ꯑꯃꯗꯤ ꯃꯍꯥꯛ ꯑꯣꯏꯔꯦ꯫ ꯑꯁꯨꯝꯅ ꯅꯨꯃꯤꯠ ꯍꯨꯝꯅꯤ ꯆꯨꯞꯅ ꯈꯟꯕ ꯌꯥꯕ ꯈꯜꯂꯕ ꯃꯇꯨꯡꯗ, ꯃꯥꯒꯤ ꯃꯪꯂꯥꯟꯗ ꯎꯔꯝꯈꯤꯕ ꯁꯛꯇꯝ ꯑꯃꯒꯤ ꯃꯇꯧ ꯂꯧꯗꯨꯅ ꯁꯦꯝꯂꯒꯦ ꯍꯥꯏꯅ ꯅꯤꯡꯈ꯭ꯔꯦ꯫ ꯃꯁꯤꯗꯒꯤ ꯃꯍꯥꯛꯅ ꯃꯔꯤꯅꯤꯁꯨꯕ ꯅꯨꯃꯤꯠ ꯑꯗꯨꯒꯤ ꯑꯌꯨꯛꯇꯒꯤ ꯃꯈꯨꯠꯇ ꯍꯥꯃꯩ ꯈꯨꯗꯣꯡ ꯅꯨꯡꯗꯪ ꯄꯥꯏꯗꯨꯅ ꯎ ꯑꯗꯨꯗ ꯍꯛꯇꯨꯅ ꯃꯁꯥꯕꯤꯒꯤ ꯁꯛꯇꯝꯕꯨ ꯍꯛꯇꯨꯅ ꯁꯦꯝꯕ ꯍꯧꯔꯛꯂꯝꯃꯤ꯫ ꯑꯍꯣꯡꯕꯅ ꯃꯤꯇꯝ ꯁꯦꯝꯕ ꯍꯧꯈ꯭ꯔꯦ꯫ ꯇꯣꯌꯥꯝꯕꯤꯁꯨ ꯃꯄꯨꯔꯣꯏꯕꯅ ꯇꯧꯔꯤꯕ ꯊꯕꯛ ꯑꯗꯣ ꯈꯪꯂꯕꯗ ꯃꯄꯨꯔꯣꯏꯕꯗ ꯍꯟꯅ ꯌꯦꯠꯂꯨꯗ꯭ꯔꯦ꯫ ꯑꯍꯣꯡꯕ ꯆꯥꯒꯅꯤ, ꯊꯛꯀꯅꯤ, ꯇꯨꯝꯒꯅꯤ ꯍꯥꯏꯔꯕ ꯐꯥꯎꯕ ꯈꯪꯗꯕ ꯃꯈꯩ ꯎ ꯑꯗꯨꯗ ꯍꯛ ꯍꯛꯇꯨꯅ ꯁꯦꯝꯅꯕ ꯀꯟꯅ ꯍꯣꯠꯅꯔꯤ꯫ ꯃꯗꯨꯗ ꯃꯍꯥꯛ ꯂꯥꯏꯅꯤꯡ ꯑꯣꯏꯈ꯭ꯔꯦ꯫ ꯇꯁꯦꯡꯅ ꯇꯣꯌꯥꯝꯕꯤꯗꯤ ꯃꯄꯨꯔꯣꯏꯕꯒꯤ ꯑꯗꯨꯒꯨꯝꯕ ꯃꯇꯧ ꯑꯗꯨꯗ ꯄꯥꯈꯠꯆꯕ ꯑꯃꯁꯨ ꯐꯥꯎꯔꯛꯂꯤ꯫ ꯆꯥꯕꯁꯨ ꯃꯇꯝ ꯆꯥꯅ ꯆꯥꯗ꯭ꯔꯦ꯫ ꯑꯁꯨꯝꯅ ꯑꯍꯣꯡꯕꯅ ꯊꯥꯕꯨꯡ ꯀꯌꯥ ꯆꯨꯞꯅ ꯆꯥꯒꯅꯤ, ꯊꯛꯀꯅꯤ, ꯇꯨꯝꯒꯅꯤ ꯍꯥꯏꯕ ꯄꯨꯡꯀꯥꯎ ꯀꯥꯎꯕ ꯃꯈꯩ ꯁꯦꯝꯂꯕꯗ ꯍꯧꯖꯤꯛꯇꯤ ꯁꯛꯇꯝ ꯑꯗꯣ ꯐꯖꯔꯕ ꯃꯤꯇꯝ ꯑꯃ ꯁꯦꯝꯕ ꯂꯣꯏꯔꯦ꯫ ꯃꯗꯨꯕꯨ ꯂꯣꯏꯔꯕꯗ ꯃꯍꯥꯛ ꯑꯗꯣ ꯌꯥꯝꯅ ꯍꯔꯥꯎꯖꯔꯝꯃꯤ꯫ ꯃꯤꯇꯝ ꯑꯁꯤ ꯍꯦꯛ ꯁꯦꯝꯕ ꯂꯣꯏꯕꯒ ꯃꯥꯒꯤ ꯅꯨꯄꯤꯕꯨ ꯌꯦꯡꯍꯜꯂꯤ꯫ ꯇꯣꯌꯥꯝꯕꯤ ꯃꯍꯥꯛꯁꯨ ꯃꯤꯇꯝ ꯑꯗꯨꯕꯨ ꯎꯕꯗ ꯃꯕꯨꯛꯅꯤꯡꯅ ꯌꯥꯝꯅ ꯄꯥꯝꯖꯕ ꯍꯥꯏꯕꯗꯨ ꯑꯣꯏꯖꯔꯦ꯫ "ꯏꯁꯥꯕꯤ, ꯅꯪꯅ ꯁꯥꯔꯤꯕ ꯃꯤꯇꯝ ꯑꯁꯦ ꯑꯩꯅꯁꯨ ꯌꯥꯝꯅ ꯄꯥꯝꯖꯔꯦ, ꯌꯥꯝꯅꯁꯨ ꯐꯖꯔꯦ꯫" ꯍꯧꯖꯤꯛꯇꯤ ꯃꯥꯒꯤ ꯑꯄꯥꯝꯕ ꯐꯪꯂꯦ꯫ ꯃꯤꯇꯝ ꯑꯗꯨꯕꯨ ꯌꯨꯝ ꯃꯅꯨꯡ ꯑꯗꯨꯗ ꯌꯥꯝꯅ ꯃꯐꯝ ꯆꯥꯅ ꯊꯝꯂꯦ꯫ ꯑꯁꯨꯝꯅ ꯅꯨꯃꯤꯠ ꯈꯔꯅꯤ ꯂꯩꯔꯕ ꯃꯇꯨꯡꯗꯅꯤ ꯌꯥꯝꯅ ꯊꯥꯖꯗꯕ ꯃꯑꯣꯡ ꯑꯃꯗ ꯏꯈꯪ ꯈꯪꯍꯧꯗꯅ ꯇꯣꯌꯥꯝꯕꯤꯗꯣ ꯃꯤꯔꯣꯜꯂꯛꯂꯝꯃꯤ꯫ ꯃꯁꯤꯒꯤ ꯃꯇꯨꯡ ꯊꯥꯕꯨꯡ ꯈꯔꯒꯤ ꯃꯇꯨꯡꯗ ꯃꯍꯥꯛꯀꯤ ꯃꯆꯥꯅꯨꯄꯥ ꯑꯃ ꯐꯪꯖꯔꯝꯃꯤ꯫ ꯑꯍꯣꯡꯕꯗꯤ ꯃꯆꯥꯅꯨꯄꯥ ꯑꯃ ꯐꯪꯖꯔꯕꯗ ꯌꯥꯝꯅ ꯍꯔꯥꯎꯖꯔꯝꯃꯤ꯫ ꯑꯁꯨꯝꯅ ꯌꯨꯝ ꯑꯗꯨꯗ ꯃꯈꯣꯏ ꯑꯍꯨꯝ ꯄꯨꯟꯅ ꯅꯨꯡꯉꯥꯏꯅ ꯍꯤꯡꯃꯤꯟꯅꯗꯨꯅ ꯂꯩꯈꯤꯔꯝꯃꯤ꯫